ꯑꯗꯨꯉꯩ ꯃꯇꯝ ꯑꯃꯒꯤ ꯋꯥꯔꯤꯅꯤ ꯃꯤꯒ ꯂꯥꯏꯒ ꯈꯨꯠꯁꯝꯅꯔꯤꯉꯩ ꯃꯇꯝꯒꯤ ꯋꯥꯔꯤ ꯑꯃꯅꯤ ꯈꯨꯜ ꯑꯃꯗ ꯃꯃꯥ ꯃꯆꯥ ꯃꯄꯥ ꯃꯈꯣꯏ ꯑꯍꯨꯝ ꯈꯛꯇ ꯂꯩꯕ ꯏꯃꯨꯡ ꯑꯃ ꯂꯩꯔꯝꯃꯤ ꯏꯃꯨꯡ ꯑꯁꯤ ꯑꯗꯨꯉꯩ ꯃꯇꯝ ꯑꯃꯗꯗꯤ ꯌꯥꯝꯅ ꯅꯨꯡꯉꯥꯏꯅ ꯄꯥꯟꯕ ꯏꯃꯨꯡ ꯑꯃ ꯍꯥꯏꯕꯗꯨ ꯑꯣꯏꯔꯝꯃꯤ ꯑꯗꯨꯕꯨ ꯍꯧꯖꯤꯛꯀꯤ ꯃꯇꯝꯒꯤ ꯑꯍꯣꯡꯕ ꯂꯥꯛꯄꯒꯤ ꯃꯇꯨꯡ ꯏꯟꯅ ꯏꯃꯨꯡ ꯑꯗꯨ ꯌꯥꯝꯅ ꯃꯔꯥꯏ ꯆꯥꯏꯊꯔꯛꯂꯤ ꯑꯋꯥꯠ ꯑꯄꯥꯅ ꯄꯤꯛ ꯊꯟꯕ ꯍꯥꯏꯕꯗꯨ ꯑꯣꯏꯔꯛꯂꯤ ꯂꯩꯇ ꯂꯥꯏꯔꯅ ꯄꯤꯛ ꯊꯟꯕ ꯏꯃꯨꯡ ꯑꯃ ꯍꯥꯏꯕꯗꯨ ꯑꯣꯏꯔꯦ ꯌꯨꯝ ꯑꯗꯨꯒꯤ ꯑꯍꯜ ꯑꯣꯏꯔꯤꯕ ꯃꯄꯥ ꯏꯕꯨꯡꯉꯣ ꯑꯗꯨꯒꯤ ꯃꯃꯤꯡ ꯑꯁꯤ ꯇꯣꯃꯥꯜ ꯍꯥꯏꯅ ꯀꯧꯕꯅꯤ ꯑꯗꯨꯒ ꯃꯥꯒꯤ ꯂꯣꯏꯅꯕꯤ ꯑꯗꯨꯒꯤ ꯃꯃꯤꯡꯅ ꯕꯁꯟꯇꯤ ꯑꯗꯨꯒ ꯃꯆꯥꯅꯨꯄꯥ ꯑꯗꯨꯒꯤꯅ ꯁꯅꯥꯊꯣꯏ ꯍꯥꯏꯅ ꯀꯧꯕꯅꯤ ꯁꯅꯥꯊꯣꯏꯗꯨ ꯆꯥꯎꯕ ꯄꯨꯡꯀꯛ ꯐꯥꯔꯛꯂꯤ ꯆꯍꯤ 7-9 ꯍꯥꯏꯕꯒꯤ ꯃꯇꯝ ꯑꯗꯨ ꯌꯧꯔꯛꯂꯤ ꯑꯌꯨꯛꯀꯤ ꯃꯇꯝꯅꯤ ꯕꯁꯟꯇꯤꯗꯨ ꯄꯨꯡꯅꯥꯛ ꯑꯗꯨꯗ ꯐꯝꯂꯒ ꯆꯥꯛ ꯀꯟꯅ ꯊꯣꯡꯂꯤ ꯃꯇꯥꯡ ꯑꯗꯨꯗ ꯃꯆꯥꯅꯨꯄꯥ ꯁꯅꯥꯊꯣꯏꯅ ꯏꯃꯥ ꯑꯩꯈꯣꯏꯒꯤ ꯆꯥꯛ ꯂꯣꯏꯔꯕꯣ ꯀꯩ ꯏꯟꯖꯥꯡ ꯊꯣꯡꯒꯦ ꯕꯁꯟꯇꯤ ꯁꯥꯎꯔꯪꯅ ꯈꯨꯝꯂꯛꯏ ꯏꯃꯥꯒꯤ ꯁꯅꯥꯊꯣꯏ ꯂꯥꯡꯒꯅꯨ ꯅꯪꯕꯨ ꯑꯃꯨꯛꯇ ꯂꯥꯡꯒꯅꯨ ꯀꯗꯥꯏꯗꯒꯤ ꯆꯥꯛ ꯂꯣꯏꯕꯅꯣ ꯊꯣꯡꯕ ꯍꯧꯕꯗ ꯉꯥꯏꯔꯤ ꯏꯟꯁꯥꯡ ꯊꯣꯡꯅꯅꯕꯗꯣ ꯂꯩꯇ꯭ꯔꯤꯕꯅꯤ ꯍꯧꯖꯤꯛ ꯀꯔꯤ ꯊꯣꯡꯗꯣꯏꯅꯣ ꯍꯥꯏꯕꯒ ꯑꯃꯠꯇ ꯈꯪꯗ꯭ꯔꯤ ꯑꯩ ꯑꯁ ꯑꯩꯅꯗꯤ ꯆꯥꯛ ꯌꯥꯝꯅ ꯂꯥꯝꯃꯒ ꯂꯥꯛꯏ ꯑꯗꯨꯒ ꯊꯣꯡꯕ ꯐꯥꯎ ꯊꯣꯡꯉꯝꯗ꯭ꯔꯤꯕ ꯍꯩ ꯂꯥꯡꯒꯅꯨ ꯇꯥꯅꯤꯡꯗꯦ ꯉꯥꯏꯍꯥꯛ ꯇꯨꯝ ꯁꯥꯟꯅꯔꯨꯆꯣ ꯆꯠꯂꯣ ꯏꯃꯥ ꯆꯥꯛ ꯂꯣꯏꯔꯝꯃꯒꯦ ꯅꯪꯅ ꯑꯃꯨꯛ ꯃꯊꯪ ꯍꯟꯖꯜꯂꯛꯄꯗꯗꯤ ꯁꯣꯏꯗꯅ ꯂꯣꯏꯔꯝꯒꯗ꯭ꯔꯥ ꯏꯃꯥ ꯍꯣꯏꯅꯦ ꯂꯣꯏꯔꯝꯗꯣꯏꯅꯤ ꯏꯃꯥꯅꯦ ꯍꯧꯖꯤꯛ ꯗꯨꯀꯥꯟ ꯊꯣꯛꯂꯗꯕꯅꯤ ꯏꯟꯁꯥꯡ ꯂꯩꯅꯅꯕ ꯑꯗꯨꯗꯤ ꯏꯃꯥ ꯑꯩ ꯑꯃꯨꯛ ꯁꯥꯟꯅꯕ ꯊꯣꯛꯈꯤꯒꯦꯀꯣ ꯑꯩꯅ ꯍꯟꯖꯜꯂꯛꯄꯗ ꯆꯥꯛ ꯂꯣꯏꯔꯝꯃꯨꯀꯣ ꯏꯃꯥ ꯍꯣꯏ ꯂꯣꯏꯔꯝꯃꯗꯣꯏꯅꯤ ꯁꯅꯥꯊꯣꯏꯗꯨ ꯍꯔꯥꯎꯅ ꯑꯃꯨꯛ ꯁꯥꯟꯅꯕꯅꯤ ꯍꯥꯏꯅ ꯆꯦꯟꯊꯣꯛꯇꯨꯅ ꯊꯣꯛꯈ꯭ꯔꯦ ꯃꯃꯥꯒꯤ ꯃꯅꯥꯛ ꯑꯗꯨꯗꯒꯤ ꯁꯅꯥꯊꯣꯏꯅ ꯆꯠꯈ꯭ꯔꯕꯗ ꯕꯁꯟꯇꯤꯗꯨ ꯇꯞꯅ ꯍꯧꯒꯠꯂꯛꯂꯤ ꯑꯗꯨꯒ ꯃꯄꯨꯔꯣꯏꯕ ꯇꯣꯃꯥꯜꯒꯤ ꯃꯅꯥꯛꯇ ꯂꯥꯛꯇꯨꯅ ꯂꯦꯞꯂꯔꯦ ꯑꯗꯨꯒ ꯍꯥꯏꯔꯛꯏ ꯃꯈꯣꯏ ꯇꯥꯆꯧ ꯀꯩꯅꯣ ꯍꯧꯖꯤꯛ ꯊꯣꯡꯗꯣꯏꯁꯤꯕꯣ ꯏꯃꯨꯡꯁꯤꯗ ꯍꯧꯖꯤꯛ ꯆꯥꯍꯩꯄꯣꯠ ꯑꯃꯠꯇ ꯂꯩꯇꯦ ꯇꯧꯔꯤꯁꯤ ꯇꯣꯃꯥꯜꯁꯨ ꯃꯊꯥ ꯁꯥꯅ ꯈꯨꯝꯂꯛꯏ ꯈꯪꯗ꯭ꯔꯦꯗ ꯑꯩꯁꯨ ꯕꯁꯟꯇꯤ ꯀꯔꯤ ꯍꯥꯏꯒꯗꯕꯅꯣ ꯈꯨꯠꯇꯁꯨ ꯁꯦꯜꯁꯨ ꯁꯤꯀꯤ ꯊꯣꯛꯇ꯭ꯔꯕꯅꯤꯅ ꯋꯥꯔꯦ ꯈꯝ ꯊꯦꯡꯅ ꯋꯥꯕ ꯍꯥꯏꯕꯗꯨ ꯑꯣꯏꯔꯦ ꯑꯩꯈꯣꯏꯁꯤ ꯆꯨꯝꯃꯦ ꯃꯈꯣꯏ ꯇꯥꯆꯧ ꯑꯩꯈꯣꯏꯒꯤ ꯏꯃꯨꯡ ꯑꯁꯦ ꯍꯥꯟꯅ ꯑꯁꯨꯝꯅ ꯇꯧꯔꯝꯕ ꯏꯃꯨꯡ ꯅꯠꯇꯦ ꯑꯁ ꯈꯜꯂꯨꯔꯒ ꯌꯥꯝ ꯅꯨꯡꯉꯥꯏꯇꯦ ꯇꯧꯔꯤꯁꯤ ꯀꯔꯤꯗꯤ ꯎꯄꯥꯏ ꯂꯩ ꯏꯁꯣꯔꯒꯤ ꯅꯣꯡꯗꯝꯈꯣꯜ ꯍꯥꯏꯕꯗꯨꯅꯤ ꯑꯩꯈꯣꯏ ꯑꯅꯤꯅ ꯁꯦꯝꯂꯨꯕ ꯀꯛꯂꯨꯕ ꯉꯝꯕ ꯅꯠꯇꯦ ꯍꯣ ꯑꯗꯨ ꯑꯣꯏꯔꯕꯁꯨꯅꯦ ꯂꯥꯏ ꯃꯥꯁꯨ ꯍꯥꯞꯃꯟꯈ꯭ꯔꯕ ꯍꯥꯏꯕꯗꯨꯅꯤ ꯑꯩꯁꯨ ꯋꯥꯔꯦ ꯇꯧꯔꯤꯁꯤ ꯃꯈꯣꯏ ꯇꯥꯆꯧꯅ ꯍꯦꯛ ꯁꯣꯛꯇꯨꯅ ꯂꯩꯔꯛꯄꯗꯒꯤ ꯍꯧꯔꯒ ꯗꯨꯀꯥꯟ ꯃꯌꯥꯝꯁꯤꯗꯒꯤ ꯁꯣꯠꯇꯅ ꯆꯥꯔꯛꯂꯤꯕꯁꯦ ꯐꯅ ꯌꯥꯝꯅ ꯌꯥꯝꯃꯤ ꯃꯈꯣꯏ ꯗꯨꯀꯥꯟ ꯃꯌꯥꯝ ꯑꯁꯤꯒꯤ ꯚꯥꯒꯤ ꯑꯁꯦ ꯀꯔꯝ ꯍꯥꯏꯅꯕꯨ ꯁꯤꯡꯒꯗꯣꯏꯅꯣ ꯈꯪꯖꯤꯜꯂꯛꯇ꯭ꯔꯦ ꯁꯤꯡꯕꯗꯁꯨ ꯌꯥꯝꯅ ꯋꯥꯅ ꯊꯣꯛꯀꯗꯧꯔꯤ ꯑꯗꯨꯅꯤꯅꯦ ꯍꯥꯏꯁꯨ ꯍꯥꯏꯕꯅꯤ ꯅꯪꯕꯨ ꯂꯩꯀꯥꯏ ꯃꯤꯌꯥꯝ ꯑꯁꯤꯅ ꯂꯟꯁꯣꯠꯄꯤ ꯍꯥꯏꯗꯅ ꯍꯥꯏꯅꯕꯤꯔꯝꯕ ꯇꯥꯔꯦꯅꯦ ꯍꯣ ꯍꯥꯏꯅꯕ ꯍꯥꯏꯕꯕꯨ ꯍꯥꯏꯅꯔꯦꯗꯅ ꯑꯗꯨꯒꯤꯗꯤ ꯃꯌꯥꯝ ꯑꯃ ꯍꯥꯏꯅꯔꯕꯅꯤ ꯃꯈꯣꯏ ꯇꯥꯆꯧ ꯕꯁꯟꯇꯤꯒꯤ ꯃꯄꯨꯔꯣꯏꯕ ꯇꯣꯃꯥꯜ ꯑꯁꯤ ꯌꯥꯝꯅ ꯁꯨꯕ ꯅꯣꯝꯕ ꯀꯟꯕ ꯅꯨꯄꯥ ꯑꯃꯅꯤ ꯅꯣꯡꯃ ꯆꯤꯡꯒꯤ ꯎ ꯌꯥꯟꯕꯒꯤ ꯊꯧꯗꯣꯛ ꯑꯃꯗ ꯃꯍꯥꯛ ꯂꯥꯏꯕꯛ ꯊꯤꯗꯨꯅ ꯃꯈꯨꯠ ꯅꯥꯝꯃ ꯑꯗꯨ ꯎꯅ ꯅꯟꯕꯗꯒꯤ ꯁꯣꯏꯅꯥꯏꯕ ꯑꯃ ꯍꯥꯏꯕꯗꯨ ꯑꯣꯏꯗꯨꯅ ꯂꯩꯔꯤꯕꯅꯤ ꯕꯁꯟꯇꯤꯒꯤ ꯃꯄꯨꯔꯣꯏꯕ ꯑꯁꯤꯅ ꯁꯨ ꯅꯣꯝꯂꯤꯉꯩ ꯀꯟꯅ ꯍꯣꯠꯅꯔꯤꯉꯩꯒꯤ ꯃꯇꯝꯗꯗꯤ ꯌꯨꯝ ꯑꯁꯤ ꯌꯨꯝ ꯑꯣꯏꯅ ꯅꯨꯡꯉꯥꯏꯅ ꯂꯩꯔꯝꯕꯅꯤ ꯑꯗꯨꯕꯨ ꯍꯧꯖꯤꯛꯇꯤ ꯌꯥꯈꯤꯗ꯭ꯔꯦ ꯌꯥꯝꯅ ꯋꯥꯔꯛꯂꯤ ꯏꯃꯨꯡꯒꯤ ꯆꯥꯛꯈꯨꯝ ꯃꯩ ꯃꯨꯠꯇꯅꯕ ꯍꯣꯠꯅꯕꯗ ꯈꯔ ꯋꯥꯅ ꯊꯣꯛꯂꯤ ꯃꯁꯤ ꯄꯨꯝꯕ ꯑꯁꯤ ꯇꯣꯃꯥꯜꯅ ꯁꯣꯛꯇꯨꯅ ꯂꯩꯔꯛꯂꯕ ꯃꯇꯝ ꯑꯁꯤꯗꯒꯤ ꯇꯣꯃꯥꯜꯅ ꯑꯗꯨ ꯐꯔꯦ ꯅꯪꯅꯅꯦ ꯀꯅꯥꯒꯤꯅꯣ ꯗꯨꯀꯥꯟ ꯑꯃꯒꯤꯗ ꯍꯦꯛ ꯈꯔ ꯌꯦꯡꯍꯜꯂꯒꯅꯦ ꯀꯩꯅꯣ ꯆꯥꯅ ꯊꯛꯅꯅꯕꯗꯣ ꯈꯔ ꯌꯥꯝ ꯍꯦꯛ ꯁꯣꯠꯆꯤꯜꯂꯣ ꯀꯨꯏꯅ ꯆꯥꯅꯅꯅꯕ ꯑꯉꯥꯡꯁꯨ ꯆꯥꯛ ꯂꯥꯝꯃꯦ ꯍꯥꯏꯅ ꯅꯤꯡꯉꯥꯏ ꯇꯧꯔꯝꯕꯗꯥꯏꯅꯦ ꯅꯪꯕꯣ ꯍꯣ ꯑꯩꯅ ꯁꯣꯠꯇꯕ ꯗꯨꯀꯥꯟ ꯑꯃꯠꯇ ꯂꯩꯇ꯭ꯔꯦ ꯃꯈꯣꯏ ꯇꯥꯆꯧ ꯑꯩꯅ ꯂꯣꯏꯅ ꯁꯣꯠꯂꯦ ꯑꯩ ꯎꯕꯗ ꯄꯣꯠ ꯁꯣꯠꯄ ꯂꯥꯛꯂꯤꯅꯤ ꯍꯥꯏꯕꯁꯦ ꯂꯣꯏꯅ ꯈꯪꯅꯗꯨꯅ ꯗꯨꯀꯥꯟ ꯐꯥꯎꯕ ꯊꯣꯡ ꯂꯣꯟꯅꯤꯡꯕ ꯍꯥꯏꯕꯗꯨ ꯍꯦꯛ ꯑꯣꯏꯔꯦ ꯃꯈꯣꯏ ꯑꯗꯨ ꯑꯣꯏꯔꯕꯁꯨꯅꯦ ꯅꯪꯅ ꯊꯣꯛꯄ ꯀꯔꯤꯅꯣꯃ ꯍꯥꯏꯖꯤꯜꯂꯒ ꯄꯣꯠ ꯈꯔꯗꯪ ꯑꯣꯏꯔꯁꯨ ꯁꯣꯠꯇꯨꯅ ꯄꯨꯔꯛꯑꯣ ꯅꯠꯇ꯭ꯔꯕꯗꯤ ꯑꯩꯈꯣꯏ ꯆꯔꯥ ꯁꯣꯏꯗꯅ ꯍꯦꯟꯗꯨꯅ ꯁꯤꯕ ꯇꯥꯔꯦꯅꯦ ꯅꯪꯕꯣ ꯕꯁꯟꯇꯤꯗꯨ ꯎꯄꯥꯏ ꯂꯩꯇ꯭ꯔꯦ ꯃꯍꯥꯛ ꯑꯃꯨꯛ ꯍꯟꯅ ꯗꯨꯀꯥꯟꯗ ꯄꯣꯠ ꯁꯣꯠꯅꯅꯕ ꯍꯥꯏꯗꯨꯅ ꯊꯣꯔꯛꯂꯦ ꯌꯨꯝ ꯑꯗꯨꯗꯒꯤ ꯗꯨꯀꯥꯟ ꯃꯐꯝꯗꯅꯤ ꯕꯁꯟꯇꯤ ꯂꯥꯛꯄ ꯎꯕꯗ ꯄꯣꯠꯐꯝ ꯐꯝꯂꯤꯕꯤ ꯅꯨꯄꯤ ꯑꯅꯤꯗꯨ ꯑꯣꯟꯁꯤꯟꯅꯗꯨꯅ ꯆꯤꯔꯣꯜ ꯇꯧꯔꯛꯂꯝꯃꯤ ꯍꯩ ꯌꯦꯡꯉꯨꯇꯨ ꯏꯆꯦ ꯊꯥꯔꯣ ꯃꯃꯥꯡꯒꯤ ꯕꯁꯟꯇꯤ ꯍꯥꯏꯕꯤ ꯅꯨꯄꯤ ꯂꯟꯁꯣꯠꯄꯤꯁꯦ ꯑꯃꯨꯛ ꯂꯥꯛꯑꯦꯗꯣ ꯃꯥꯒꯤꯁꯦ ꯑꯇꯩꯒꯤ ꯂꯥꯛꯄ ꯑꯣꯏꯔꯝꯃꯣꯏ ꯄꯣꯠꯇꯣ ꯈꯖꯤꯛꯇ ꯁꯣꯠꯀꯦꯅ ꯍꯥꯏꯕ ꯂꯥꯛꯏ ꯑꯣꯏꯔꯝꯅꯤ ꯊꯔꯣꯁꯨ ꯈꯨꯝꯂꯛꯏ ꯁꯣꯏꯗ꯭ꯔꯕꯅꯤ ꯏꯅꯥꯎ ꯃꯥꯅ ꯂꯥꯛꯄꯗꯤ ꯑꯇꯩ ꯀꯔꯤꯒꯤ ꯑꯣꯏꯅꯤꯒꯦ ꯄꯣꯠ ꯁꯣꯟꯅꯅꯕꯒꯤꯅꯤꯗꯅ ꯍꯥꯟꯅꯒꯤ ꯁꯦꯟꯗꯣꯟ ꯃꯌꯥꯝ ꯑꯃꯁꯨ ꯂꯩꯔꯤꯕꯅꯦ ꯍꯥꯏꯕ ꯏꯆꯦ ꯅꯪꯕු ꯑꯩꯒꯤ ꯃꯥꯅ ꯄꯤꯗꯕ ꯍꯣ ꯅꯪꯒꯤꯗ ꯅꯠꯇꯦ ꯂꯥꯡꯒꯅꯨ ꯑꯩꯒꯤꯁꯨꯅꯦ ꯚꯥꯔꯤꯗ ꯑꯃ ꯂꯩꯔꯤꯕꯅꯤ
Mana kona pige, horin pige, haying pige haidana. Sotin liba mayamse, panayam di yamlabani. Haima, ichi dagi su tau boire. Chamana na. Tawi ko, yam ngami. Masigi basanti haibilan sot pinupi se, sok nangamkre. Kaitel pamli binupi ani do wari sanari basanti gi maram da puthok na duna. Basanti masu yausilage. Nupi adugi manakta. Aduga haire. Iche tharo. Kari leire basanti ya. Iche gi senpa mayam ama nanau nupi ga tabale ramgadi taurisi. Lay ibema, yam lay. Ado, madu singdubo karamba matam da pige hairi banu ni nangbo basanti ya. Tharo ga potpam thang na family nupi aduna su haire. Hai, basanti ya. Nang aigi su sendo na malay ramkini da. Lay iche me magi su lay. Mado kara di na koi su pithok rakwa phabani se. Hoi iche ani maki sel singa do nanawa thoba da pithok na ba tawjaragi. Matam khara khajik ta ngai bi. Lauruk matam gi khulang kumaga nanaw nu soidana. Iche ani maki sendol mayam singa do loina pijagi. Ho ibema. Ado iche tharo, iche mema. Nanaw upai leijadre. Ngasi khaksigadi iche ani dagi poche khara tang sochaki geba. Basanti do ta sengna mi sumba asi yamna haibani. Magi wahaina mi bu sontha hanba ngambagi magul amadi adum masada yauzabani. Basanti gi wado taraga tharona sathona khumlai. As inaw ibema Basanti yare ngasi di toklo nangi lansot bi oibagi thapak to toklo. Ngasi gi ne khulanganga amata kaudri. Aduna ne nangonda pot ka piba ngamloi. Iche tharo. Me maso haijalai. Hai Basanti ya. Nangna thorakli se nganmali ni he. Khulanganga amata kaunadri. Khulangang phabo kaudringai da nangna hana poche sotona pukhrabadi. Aikoi se daw thonga amata yara roine. Aduna ne ngasi di pot piba se nungaitri. Aduna ngamaroi. Potfam pambi animak atugi wada taraga Basanti do thawai waragle. Hairei. Iche animak. Nanawgi awaba leitaba lairaba se. Amukta ubiyu kaidobake. Wado haiduna Basanti do sut tawshinnarakduna kapsinnaragle. Madubu uraga kaithel phamli binupi ani do yengnaduna michi khatnai. Iche yengu. Nanaw nupa phangle makhut yadaduna thabak suba amata tawba ngamdri. Maraksida ichasu am. Hana nanaw nupa duna tekta kaidana leijari dadi. Miga mimana ringai matamdadi yamna nungaina. Chaba thakpa watana leijaramani. Adubu mahakna hek khudong thiba thokluba asidagidi. Ngasi oirakliba phibam asini. Iche nanawbu nungshibiduna pot khajikta pibi. Ichanu pado chak yamna lamle haiduna haihobani. Ningai kanna tawduna lehoribani iche. Basanti gi wado munna tarai tharo amadi memado. Iche se amtadi kai no nanawgi mating tawbiyuba. Nanaw se laibak na miraiduna thina tamlamlabini. Maduna minungsi khajikta oirabasu pokpiyu kaidobake. Basanti do potpham phambi nupi tharo amadi mema makoi anigi mafamda wa kaya ama hairakle. Semjin sajinduna nungsinabagi prem pokhantuna wahai kaya ama hairi. Potpham phambi ani dusu Basantina asumna haizaduna leiraba adudadi ani dusu upai leita yarak. Tharona hai Basanti hoise yare kari no nana lawgadaba pochai singdo hairo. Lauro yare. Nangi prem mayam se taningdabana wai chile na kunga. Yare kai no hairo lauro. Me maso hairei. Ibema Basanti nang se haikre da ko haikre. Lauro se. Hairo nangi pochai singdo. Basanti do nupi ani do gi wado taraga mai thongda. Nokmi khajik tawragle aduga. Yam nungaijari iche ani bu. Iche ani gi laman singa se. Nanaw oina ton sinjarabani haina khanjarage. Matang chaba mikupta su nanaw soidana amuk hana singjagi. Nupi ani do Basanti gi wado taningdraduna hairei. Yare se. Ado hairo. Pochai singdo Basanti nana lawgadaba singdo hairo. Hoi jema phani. Basanti do mahak momon noklaga. Mayumda lehaudriba walhauriba potlam sing mayam adu loina leisinaba. Launanaba haina mathang haiba haurai. Adumna numit adumasu kaithel phambi mema amadi tharo makhoi anidagi pochai mayam ama sochinduna puraklaga mayumda halaklami. Basanti do mayum yaurabada leirakliba pochai ado magi nupa tomalgi mamangda thamladuna hairei. Se ubirabra makhoi ta jaw. Masigi potlam singa se amuk nungnu susilaklibani. Yengo hanagi baki phawa piba ngamdaduna leiribani.
ꯑꯗꯨꯒꯤ ꯃꯊꯛꯇ ꯉꯁꯤ ꯑꯃꯨꯛ ꯑꯅꯧꯕ ꯄꯣꯠ ꯆꯩ ꯀꯌꯥ ꯑꯃ ꯁꯨꯜꯂꯛꯂꯤꯕꯅꯤ. ꯍꯣꯏꯁꯦ ꯍꯣꯏꯁꯦ. ꯐꯔꯦ. ꯃꯃꯥ, ꯆꯥꯛ ꯏꯟꯁꯥꯡꯗꯣ ꯅꯤꯡꯊꯤꯅ ꯊꯣꯡ ꯊꯥꯛ ꯇꯧꯕꯤꯔꯨꯔꯣ. ꯑꯉꯥꯡꯁꯨ ꯆꯥꯛ ꯂꯥꯝꯃꯦ ꯍꯥꯏꯅ ꯍꯥꯏꯔꯝꯂꯤꯕꯗꯣ. ꯕꯁꯟꯇꯤꯗꯨ ꯐꯨꯛ ꯍꯧꯒꯠꯈ꯭ꯔꯦ, ꯃꯈꯨꯠꯇ ꯄꯣꯠ ꯆꯩ ꯃꯌꯥꯝ ꯑꯃ ꯄꯥꯏꯔꯗꯨꯅ ꯑꯗꯨꯒ ꯃꯆꯤꯟꯗ ꯁꯣꯜꯂꯛꯏ. ꯑꯩꯁꯦ ꯂꯣꯏꯔꯕꯅꯤ. ꯏꯖꯠꯀ ꯄꯨꯡꯂꯣꯏ ꯂꯣꯏꯔꯕꯅꯤ ꯃꯌꯥꯝ ꯃꯃꯥꯡꯗ. ꯏꯃꯤꯡꯁꯦ ꯃꯌꯥꯝꯅ ꯂꯝꯁꯣꯠꯄꯤ ꯍꯥꯏꯗꯅ ꯈꯪꯅꯔꯕꯅꯤ. ꯂꯟꯁꯣꯠꯄꯤ ꯕꯁꯟꯇꯤ ꯍꯥꯏꯗꯅ ꯂꯣꯏꯔꯦ ꯑꯩ. ꯄꯨꯡꯂꯣꯏ ꯂꯣꯏꯔꯦ. ꯑꯩꯒꯤ ꯏꯔꯥꯏꯕꯛꯁꯦ ꯑꯣꯟꯊꯣꯛꯅꯁꯨ ꯊꯤꯈ꯭ꯔꯦ. ꯃꯌꯥꯝꯒꯤ ꯁꯦꯟꯁꯣꯠ ꯑꯁꯤꯅꯅꯦ ꯑꯩꯁꯦ ꯀꯣꯛ ꯆꯥꯏꯒꯗꯧꯔꯦ ꯇꯧꯔꯤꯁꯤ. ꯕꯁꯟꯇꯤꯗꯨ ꯃꯆꯤꯟꯗ ꯋꯥꯍꯩꯁꯤꯡꯗꯨ ꯄꯣꯔꯣꯛ ꯑꯣꯏꯅ ꯁꯣꯟꯅ ꯃꯍꯥꯛ ꯆꯥꯛ ꯃꯩ ꯊꯥꯒꯠꯄ ꯍꯧꯈ꯭ꯔꯦ. ꯆꯥꯛ ꯏꯟꯁꯥꯡ ꯑꯗꯨ ꯅꯤꯡꯊꯤꯅ ꯊꯣꯡꯕ ꯊꯥꯛꯄ ꯇꯧꯗꯨꯅ ꯃꯆꯥꯅꯨꯄꯥꯕꯨ ꯄꯤꯖꯈ꯭ꯔꯦ. ꯅꯣꯡꯃ ꯅꯨꯡꯊꯤꯜ ꯑꯃꯒꯤ ꯅꯨꯃꯤꯠꯅꯤ. ꯕꯁꯟꯇꯤꯗꯨ ꯃꯥꯡꯒꯣꯜꯒꯤ ꯃꯆꯤ ꯑꯗꯨꯗ ꯆꯦꯡ ꯈꯞꯂꯗꯨꯅ ꯂꯩꯔꯦ. ꯃꯇꯥꯡ ꯑꯗꯨꯗ ꯃꯆꯥꯅꯨꯄꯥ ꯁꯅꯥꯊꯣꯏꯗꯨ ꯊꯣꯔꯛꯇꯨꯅ ꯍꯥꯏꯔꯔꯦ. ꯏꯃꯥ, ꯑꯩ ꯁꯥꯟꯅꯕ ꯊꯣꯛꯈꯤꯒꯦꯀꯣ. ꯍꯩ, ꯂꯥꯞꯅ ꯆꯠꯊꯣꯛꯈꯤꯅꯨ. ꯏꯃꯥꯒꯤ ꯁꯅꯥꯊꯣꯏ, ꯁ꯭ꯋꯥꯏ ꯑꯅꯛꯄꯁꯤꯗ ꯑꯗꯨꯝ ꯁꯥꯟꯅꯧ. ꯇꯥꯅ ꯆꯠꯈꯤꯅꯨꯀꯣ. ꯍꯣꯏ ꯏꯃꯥ, ꯆꯠꯂꯣꯏꯌꯦ ꯀꯩꯁꯨꯝꯇ. ꯑꯁꯣꯝꯂꯣꯝꯗ ꯁꯥꯟꯅꯒꯗꯕꯅꯤ. ꯆꯠꯂꯣ. ꯍꯣꯏ ꯏꯃꯥ. ꯁꯅꯥꯊꯣꯏꯗꯨ ꯁꯥꯟꯅꯕ ꯊꯣꯛꯈ꯭ꯔꯦ. ꯕꯁꯟꯇꯤ ꯆꯦꯡ ꯑꯗꯨ ꯑꯗꯨꯝ ꯈꯞꯇꯨꯅ ꯂꯩꯍꯧꯔꯤ. ꯉꯥꯏꯍꯥꯛꯀꯤ ꯃꯇꯨꯡꯗ ꯕꯁꯟꯇꯤ ꯍꯣꯏꯒꯤ ꯌꯨꯝ ꯇꯝꯅ ꯅꯨꯄꯤ ꯑꯃ ꯌꯥꯝꯅ ꯐꯤꯡꯕ ꯃꯇꯧ ꯑꯃꯗ ꯂꯥꯛꯂꯝꯃꯤ. ꯃꯁꯥꯗꯨ ꯁꯥꯎꯕꯁꯨ ꯃꯥꯜꯂꯤ ꯅꯨꯄꯤꯗꯨꯒꯤ ꯃꯇꯧꯗꯨ. ꯅꯨꯄꯤ ꯑꯗꯨꯅ ꯄ꯭ꯔꯞ ꯆꯪꯁꯤꯜꯂꯛꯂꯒ ꯍꯥꯏꯔꯛꯏ ꯕꯁꯟꯇꯤꯕꯨ ꯀꯧꯔꯗꯨꯅ. ꯏꯕꯦꯝꯃ ꯕꯁꯟꯇꯤ. ꯕꯁꯟꯇꯤꯗꯨ ꯐꯧ ꯈꯟꯇꯣꯛꯇꯨꯅ ꯂꯩꯔꯝꯕꯅꯤ. ꯃꯤꯡꯒꯧꯗꯨ ꯇꯥꯕꯗ ꯌꯦꯡꯈꯠꯂꯛꯇꯨꯅ ꯍꯥꯏꯔꯛꯏ. ꯏꯆꯦ. ꯂꯥꯛꯂꯤꯕ ꯅꯨꯄꯤ ꯑꯗꯨ ꯃꯈꯣꯏ ꯈꯨꯜ ꯂꯩꯀꯥꯏ ꯑꯗꯨꯒꯤ ꯗꯨꯀꯥꯟ ꯌꯥꯝꯅ ꯆꯥꯎꯅ ꯐꯝꯕ ꯅꯨꯄꯤ ꯑꯃꯅꯤ. ꯃꯔꯝ ꯑꯇꯩ ꯑꯃꯒꯤꯁꯨ ꯅꯠꯇꯦ. ꯂꯥꯛꯂꯤꯕ ꯅꯨꯄꯤ ꯑꯁꯤꯅ ꯕꯁꯟꯇꯤꯗꯒꯤ ꯗꯨꯀꯥꯟꯒꯤ ꯁꯦꯟꯁꯣꯠ ꯊꯧꯕ ꯂꯥꯛꯂꯤꯕꯅꯤ. ꯍꯩ ꯕꯁꯟꯇꯤ, ꯅꯪꯁꯦ ꯋꯥ ꯌꯥꯝꯅ ꯈꯪꯃꯟꯗꯦꯕꯣ. ꯑꯩꯅ ꯋꯥ ꯉꯥꯡꯗ꯭ꯔꯦ ꯍꯥꯏꯗ꯭ꯔꯦ ꯃꯇꯤꯛ. ꯌꯥꯝꯅ ꯄꯪꯁꯤꯟꯅꯅ ꯂꯩꯔꯤꯕꯗꯨꯕꯨ ꯃꯁꯤꯕꯨ ꯀꯔꯤꯒꯤꯅꯣ? ꯕꯁꯟꯇꯤꯗꯨ ꯑꯗꯨꯝ ꯒ꯭ꯌꯥꯟ ꯇꯥꯏ ꯅꯨꯄꯤ ꯑꯗꯨꯅ ꯍꯥꯏꯔꯛꯂꯤꯕꯗꯨ. ꯏꯆꯦ ꯆꯥꯎꯕꯤ, ꯅꯅꯥꯎ ꯎꯄꯥꯏ ꯂꯩꯇꯗꯅ ꯇꯧꯕꯅꯤ. ꯁꯥꯎꯕꯤꯒꯅꯨ. ꯅꯪꯅ ꯎꯄꯥꯏ ꯑꯃ ꯂꯩꯇꯗꯅ ꯇꯧꯔꯤꯅꯦ ꯍꯥꯏꯔꯒ ꯍꯦꯛꯇ ꯌꯥꯔꯗ꯭ꯔꯣ? ꯅꯠꯇꯦ, ꯑꯩꯒꯤ ꯗꯨꯀꯥꯟꯒꯤ ꯁꯦꯟꯁꯣꯠ ꯃꯌꯥꯝꯗꯨꯕꯨ ꯍꯦꯛꯇ ꯂꯣꯏꯅ ꯖꯣꯔꯣ ꯄꯥꯏꯁꯤꯜꯂꯛꯀꯗ꯭ꯔꯅꯦ? ꯏꯆꯦ ꯆꯥꯎꯕꯤ, ꯏꯕꯦꯝꯃ ꯕꯁꯟꯇꯤ, ꯅꯪ ꯂꯟꯁꯣꯠꯄꯤꯅ ꯄꯥꯈꯨꯝ ꯋꯥꯠꯇꯦ ꯍꯥꯏꯕꯗꯣ ꯆꯞ ꯆꯥꯔꯦ ꯅꯪꯉꯣꯟꯗ ꯇꯧꯔꯦ. ꯑꯩꯅ ꯅꯪꯉꯣꯟꯗ ꯄꯩꯁꯥ ꯊꯧꯔꯛꯂꯤꯕꯁꯦ ꯐꯅꯗꯤ ꯌꯥꯝ ꯀꯨꯏꯔꯕꯅꯤ. ꯑꯗꯨꯕꯨꯅꯦ, ꯅꯣꯡꯃꯅ ꯑꯃ ꯍꯥꯏ, ꯑꯗꯨꯝ ꯎꯔꯩ ꯄꯥꯔꯩ ꯇꯧꯗꯨꯅꯇ ꯂꯩꯕ. ꯅꯪꯅꯦ, ꯂꯟꯁꯣꯠꯄꯤ ꯈꯔ ꯁꯦꯡꯉꯦ ꯕꯁꯟꯇꯤ. ꯏꯆꯦ ꯆꯥꯎꯕꯤ, ꯑꯩ ꯁꯣꯏꯗꯅ ꯅꯣꯡꯃꯗꯤ ꯅꯪꯒꯤ ꯁꯦꯟꯗꯣꯟ ꯑꯗꯣ ꯁꯤꯡꯅꯤ ꯀꯩꯗꯧꯔꯒꯦ? ꯅꯠꯇꯦ, ꯗꯨꯀꯥꯟꯗꯒꯤ ꯄꯣꯠ ꯆꯩ ꯑꯗꯨ ꯅꯪꯅ ꯃꯇꯝ ꯆꯥꯅ ꯁꯦꯜ ꯄꯤꯔꯛꯀꯅꯤ ꯍꯥꯏꯗꯅ ꯂꯧꯕ ꯌꯥꯕ ꯃꯈꯩ ꯂꯧꯈ꯭ꯔꯦ. ꯑꯗꯨꯒ ꯃꯇꯝꯁꯨ ꯆꯥꯅ ꯄꯤꯔꯛꯇꯕ. ꯑꯍꯥꯟꯕꯗꯗꯤ ꯌꯦꯡꯕ ꯌꯥꯕ ꯌꯦꯡꯕꯤꯔꯦ. ꯃꯇꯨꯡꯗꯁꯨ ꯍꯟꯖꯤꯟꯅ ꯑꯗꯨꯝ ꯄꯣꯠꯇꯤ ꯂꯧꯔꯒ ꯁꯦꯜꯗꯤ ꯑꯗꯨꯃꯛ ꯄꯤꯔꯛꯇꯦ. ꯅꯠꯇꯦ, ꯁꯤꯗꯕꯨ ꯅꯪꯉꯣꯟꯗ ꯂꯟꯁꯣꯠꯄꯤ ꯀꯧꯗꯅ ꯀꯅꯥꯗ ꯀꯧꯅꯤ? ꯕꯁꯟꯇꯤꯗꯨ ꯁꯥꯎꯅꯤꯡꯅꯕꯁꯨ ꯁꯥꯎꯅꯤꯡꯅ ꯈꯥꯡꯂꯦ. ꯃꯤꯅ ꯍꯥꯏꯔꯛꯂꯤꯕ ꯋꯥꯗꯨꯗ ꯃꯥꯒꯤ ꯃꯔꯥꯜ ꯑꯃ ꯌꯥꯎꯕ ꯑꯣꯏꯔꯕꯅꯤꯅ ꯗꯨꯀꯥꯟ ꯐꯝꯕꯤ ꯆꯥꯎꯕꯤ ꯑꯗꯨꯗꯤ ꯁꯨꯝ ꯁꯥꯎꯅ ꯍꯥꯏꯔꯦ. ꯁꯥꯅ ꯎꯁꯨ ꯐꯅ ꯎꯔꯤ ꯏꯕꯦꯝꯃ. ꯃꯤꯉꯣꯟꯗꯒꯤ ꯁꯣꯠꯇꯨꯅ ꯂꯟꯁꯣꯠꯄꯤ ꯑꯣꯏꯔꯒ ꯂꯩꯒꯗꯕꯒꯤ ꯁꯔꯨꯛ ꯁꯨꯔ ꯅꯣꯝꯂꯒ ꯆꯥꯕ ꯇꯝꯃꯨ ꯏꯕꯦꯝꯃ. ꯏꯆꯦ, ꯌꯥꯔꯦ ꯂꯦꯞꯄꯤꯔꯣ. ꯌꯥꯔꯦ. ꯏꯆꯦꯒꯤ ꯃꯔꯜ ꯈꯔ ꯇꯣꯜꯂꯦ ꯍꯥꯏꯕꯒꯤꯗꯃꯛꯇ ꯑꯗꯨꯝꯅ ꯃꯤꯉꯣꯟꯗ ꯋꯥ ꯍꯥꯏꯒꯗꯕ ꯅꯠꯇꯦ. ꯌꯥꯔꯦ ꯂꯦꯞꯄꯤꯔꯣ ꯏꯆꯦ. ꯍꯣꯏ ꯏꯕꯦꯝꯃ, ꯁꯤꯒꯨꯝꯕ ꯋꯥꯍꯩ ꯈꯣꯟꯗꯥ ꯑꯁꯤ ꯇꯥꯅꯤꯡꯗ꯭ꯔꯕꯗꯤ ꯅꯁꯥꯅ ꯁꯤꯜꯂꯨꯗꯅ. ꯏꯆꯦ, ꯑꯩꯒꯤ ꯏꯃꯨꯡꯗ ꯊꯣꯛꯂꯤꯕ ꯊꯧꯗꯣꯛ ꯑꯁꯦ ꯏꯆꯦꯒꯤ ꯌꯨꯝꯒꯤ ꯏꯃꯨꯡ ꯑꯗꯨꯗ ꯊꯣꯛꯂꯝꯂꯕꯗꯤ ꯁꯣꯏꯗꯅ ꯈꯪꯂꯝꯒꯗꯕꯅꯤ. ꯃꯁꯤꯗ ꯊꯦꯡꯅꯔꯤꯕ ꯃꯥꯌꯣꯛꯅꯔꯤꯕ ꯑꯋꯥꯕ ꯃꯌꯥꯝꯁꯦ. ꯌꯥꯔꯦ ꯕꯁꯟꯇꯤ, ꯋꯥꯐꯝ ꯑꯃꯇꯪ ꯁꯦꯡꯅ ꯂꯩꯈꯥꯏ ꯇꯥꯟꯅꯁꯤ. ꯅꯪꯒꯤ ꯏꯃꯨꯡ ꯃꯅꯨꯡꯒꯤ ꯋꯥꯗꯣ ꯄꯨꯊꯣꯔꯛꯇꯨꯅ ꯉꯥꯡꯂꯛꯀꯅꯨ. ꯅꯪꯒꯤ ꯏꯃꯨꯡꯒꯤ ꯋꯥꯕꯨ ꯑꯩꯅ ꯎꯔꯨꯕ ꯌꯥꯕ꯭ꯔꯣ? ꯑꯩꯒꯤꯅꯦ, ꯏꯄꯣꯠ ꯏꯔꯜ ꯊꯧꯕ ꯂꯥꯛꯆꯕꯅꯦ ꯑꯩꯗꯤ. ꯅꯈꯣꯏꯒꯤ ꯏꯃꯨꯡ ꯃꯅꯨꯡꯕꯨ ꯄꯥꯟꯅꯕ ꯂꯥꯛꯄ ꯅꯠꯇꯦ. ꯃꯤꯒꯤ ꯃꯔꯜ ꯑꯗꯨ ꯋꯥꯏꯗꯨꯅ ꯆꯥꯔꯨꯔꯕꯗꯤ ꯊꯧꯕ ꯂꯥꯛꯄ ꯍꯥꯏꯕꯁꯦ ꯍꯧꯅꯁꯥꯅꯤ. ꯍꯩ ꯂꯝꯁꯣꯠꯄꯤ. ꯕꯁꯟꯇꯤ ꯃꯥꯁꯨ ꯐꯥꯒꯤꯗꯒꯤ ꯁꯨꯝ ꯁꯥꯎꯅꯤꯡꯂꯛꯂꯦ. ꯑꯅꯤ ꯑꯗꯨ ꯇꯞ ꯇꯥꯕ ꯃꯈꯩ ꯈꯟꯅꯔꯛꯂꯦ. ꯅꯨꯄꯤ ꯑꯅꯤꯗꯨꯅ ꯈꯠꯅꯔꯤꯕꯗꯨ ꯏꯃꯨꯡꯗꯒꯤ ꯇꯣꯃꯥꯅ ꯂꯣꯏꯅꯁꯨ ꯇꯥꯔꯤꯕꯅꯤ. ꯕꯁꯟꯇꯤꯅ, ꯏꯆꯦꯒꯤ ꯁꯦꯟꯗꯣꯟꯗꯣ ꯑꯩꯅ ꯂꯩꯔꯀꯥꯟꯗ ꯁꯤꯡꯅꯤ. ꯂꯩꯇ꯭ꯔꯦ ꯉꯝꯈꯤꯔꯣꯏ ꯁꯤꯡꯕ. ꯅꯈꯣꯏꯅ ꯍꯥꯏꯅꯤꯡꯕ ꯍꯥꯏꯖꯧ. ꯂꯟꯁꯣꯠꯄꯤ ꯍꯥꯏꯒꯦꯔꯥ ꯍꯥꯏꯔꯣꯏꯔꯥ ꯑꯃ ꯍꯦꯛꯇ ꯍꯥꯏꯌꯨ. ꯑꯩꯅ ꯅꯥꯗ ꯍꯥꯞꯄꯗꯨꯅ ꯇꯥꯕꯤꯔꯣꯏ. ꯍꯦ, ꯏꯀꯥꯏ ꯈꯪꯗꯕꯤ ꯂꯟꯁꯣꯠꯄꯤ ꯕꯁꯟꯇꯤ. ꯃꯤꯒꯤ ꯃꯔꯜ ꯇꯣꯜꯂꯦ ꯍꯥꯏꯔꯒ ꯂꯦꯝꯖꯕꯣꯏ ꯍꯥꯏꯅ ꯈꯟꯕꯤ, ꯑꯉꯥꯎꯕꯤ, ꯑꯐꯥꯎꯕꯤ, ꯂꯟꯁꯣꯠꯄꯤ. ꯕꯁꯟꯇꯤꯗꯨ ꯈꯨꯝꯒꯦ ꯌꯥꯎꯅ ꯈꯨꯝꯂꯛꯏ. ꯍꯣ, ꯀꯔꯤꯅꯣ? ꯀꯔꯤ ꯄꯥꯝꯒꯦ? ꯅꯣꯏ ꯃꯌꯥꯝꯅ ꯍꯥꯏꯅꯤꯡꯕ ꯀꯧꯅꯤꯡꯕ ꯃꯤꯡꯒꯧ ꯀꯧꯖꯧ. ꯑꯩꯅ ꯍꯟꯅ ꯇꯥꯕꯤꯔꯣꯏ. ꯃꯁꯤ ꯌꯦꯡꯉꯨꯅꯦ ꯃꯁꯦ. ꯃꯃꯥꯏꯁꯦ ꯀꯌꯥꯗ ꯏꯀꯥꯏꯕ ꯈꯪꯗ꯭ꯔꯤꯕꯅꯣꯅꯦ ꯃꯁꯤꯕꯣ? ꯃꯗꯨꯒꯤ ꯏꯀꯥꯏꯕ ꯈꯪꯗꯕꯗꯨꯃꯛꯅ ꯂꯟꯁꯣꯠꯄꯤ ꯑꯣꯏꯕ ꯉꯝꯂꯤꯕꯅꯤꯅꯦ ꯅꯪ. ꯍꯣ, ꯌꯥꯔꯦ, ꯂꯦꯡꯕꯤꯈ꯭ꯔꯣ. ꯏꯌꯨꯝ ꯑꯁꯤꯗ ꯂꯥꯛꯇꯨꯅ ꯑꯐꯥꯎ ꯋꯥꯔꯦꯡ ꯁꯥꯕꯤꯔꯅꯨ. ꯍꯟꯕꯤꯈ꯭ꯔో. ꯕꯁꯟꯇꯤꯒꯤ ꯋꯥꯍꯩ ꯑꯗꯨꯗ ꯗꯨꯀꯥꯟ ꯐꯝꯕꯤ ꯆꯥꯎꯕꯤ ꯑꯗꯨ ꯁꯥꯎꯅꯤꯡꯕꯅ ꯃꯩ ꯍꯧꯔꯦ. ꯃꯈꯨꯗꯣꯝꯕꯤꯗꯨ ꯁꯤꯡꯗꯨꯅ ꯍꯥꯏꯔꯛꯏ. ꯐꯩ,
Nang khangani dana nang na nari leina na khau pungna ngangjaba sari nayumda chaningai thakningai leraktraba matamda nang dukanda thokta thoro matamduda kari pibam oibage haibado yengba tare hera lanchot pinang na so dukan phambi chawbido wahaido hairamduna mahak sauna mapi kanduna basanti khoigi yumdudagi thokre basanti do chawbi thokrabada sora sangma mohondorai aigi mingthol asibu lanchot pi haiba mingthol ase atum loina duna leiradra tawrisibo asumna hana tawramba nate ko ai matam amadadi lanchot pi oiramdi ko ai lanchot pi oiramdi basanti do mikup khara ngai hak amu ungduna tumina famlaga lei jeng khablibadu kawthokduna aduga amu ungduna leiriba adudagi gyan tarakduna basanti do jeng khabliba adu loisinaba amu honakre matam amada basanti khoigi imung ase aduki matik yamna nungaina leiba wata padana leiba yum ama haibadu oirami adubu matamgi matung inna awaba matang dasa taraduna masigi phibam asida lakpani tomala yamna kanna sunom tawduna chaba thakpa watana nungaina leiramba nungaina palamba imung amani makhoigi imung ase adubu thaudok amadagi tomalgi mapangal ase punsi loikhibani magi makhutki thauna hankhibani thaudok amadagi maram asina oiraga tomal thabak suba lepada takhibani tomalna thabak lepkhrabada imung adu yamna watharakle hojiki phibam adu oirakle tomalgi loinabi basanti masu miyamgi mingauda lansotbi basanti haina kaunaduna laikre numidangi matam amani tomal amadi basanti makhoi anigi macha sanathoi tumkhrabada basanti na hairai makhoi ta chaw ai thabak suba chalage do mama karino ne kari thabak no nangna sugadawri basiba nupi nangnaba khangde makhoi ta chaw sudrabadi jaba yararo chaningai thakningai amata leiraro phanglaroi maram aduna ai thabak sunanaba tawraki makhoi ta chawsu laibak thina tamlamduna phattaduna leire awaba oiduna maramduna imung sisu nongma nongmagi waba helakle aduna ai thabak suba chatlage kari thabak no nangna sugadawri basibu mama makhoi ta chaw adugi budi thabak yamna leida khulgi chekon ama leirisidi masida chekhonba oina yawragi aidana tana khulgi nupi mayam amasu chatkani thabak yawni haina mayamna hainari maraksida aisu yahurage haina khalibani tomaldo basantigi wado munna khanthaduna tarai aduga munna upai leitana hairai phare mama chalo maduna phani hairabadi asumna tawramba nateko aikhoigi imung ase ai amane hek suktuna leibadagidi yum ase pung on ole tawrisi makhoi ta jaw yari awabana hojik aikhoigi saruk oiduna leiribase masina amuk tungda nungaiba haibado lakchakhin aikhoigi su amuk nungaiba nauna lakpado ngaiba haibaduni aduda dai haibaduni wadi wari tawrisi nangi mingsasu phajana pumloi loi tawriba yari da dugibo mayamgi machin mu meluba yabra adumna ahingduma tomal amadi basanti makhoi matai manau anido wari phajana munna ingna sanarakle basanti masu upai leite nongan bedagi mahak adum mayumda chak ising thongba khotpa adu loiraga basanti khoigi khulgi chekonda thabak suba chatkre lakai dugi nupi hanadagi chekonda thabak suba yawbi kharaga tawduna matam khara hojinkhre basanti mana chekonda chek suba chatpadagidi imung adu ngache thumjet phawbudi konanaba mekhatpa ngamlabe adubu dukan sing adugi senchot mayam adudi amata singba ngamlamde ngasidi basanti makhuta sel khara yamlapna pairaduna kaithelomda thorakle tharoga memagasu hanadagi kaithel famduna leirami manama sing yonduna leibani basanti ubada anidu chirol amuk tawnakhi basantina iche mema iche tharo haune pol eba thora iro nangbo hoi je adona te nangbo thangna basigi chekonda chek suba khara chatle haina sutai mayamna niphung ngangnabada chumbrani sibo hoi chumme chali je chekonda o adudi kamai tawi paisa nungsa sel thumgi matangbu kamai tawge iche nungai teda thabak na wabane khusuman na haikumana da yome haibaduni haima o me mana ado phare basanti nang thabak suba chatpa hauri kuire haina sutai nakhuta sel khara khakta oirabusu leiramlani ne leifam thoi aduna ne nang asidi sel do khajik ta oirasu piram na che tharu aikhoi anigi senso singdoi bema khara singto basanti sukhum lai hoi je ngasidi aisu yamba yamdaba thidana ichi anigi senso singdo pithoke khara di haina khallibani aduni adum haina khara toina pithoklabadi nangbu mayamna
ꯂꯟꯁꯣꯠꯄꯤ ꯕꯁꯟꯇꯤꯅ ꯍꯥꯏꯅꯔꯤꯕꯁꯦ ꯍꯥꯏꯅꯔꯔꯣꯏꯗꯅ? ꯕꯁꯟꯇꯤꯗꯨ ꯏꯀꯥꯏꯔꯗꯨꯅ ꯅꯣꯛꯁꯤꯟꯅꯩ ꯑꯗꯨꯒ ꯍꯣꯏ ꯑꯗꯨꯁꯦ ꯏꯆꯦ ꯑꯅꯤ ꯌꯥꯝꯕ ꯌꯥꯝꯗꯕ ꯁꯦꯜ ꯈꯔ ꯈꯔꯁꯤꯡ ꯑꯁꯤ ꯄꯥꯏꯁꯟꯕꯤꯌꯨꯁꯤ꯫ ꯀꯗꯥꯏ? ꯕꯁꯟꯇꯤꯗꯨ ꯁꯦꯜ ꯑꯗꯨ ꯂꯧꯊꯣꯛꯇꯨꯅ ꯀꯩꯊꯦꯜ ꯐꯝꯕꯤ ꯊꯥꯔꯣ ꯑꯃꯗꯤ ꯃꯦꯝꯃ ꯃꯈꯣꯏ ꯑꯅꯤꯗ ꯄꯤꯔꯛꯏ꯫ ꯀꯩꯊꯦꯜ ꯐꯝꯕꯤ ꯑꯅꯤꯗꯨꯁꯨ ꯍꯔꯥꯎ ꯍꯔꯥꯎꯅ ꯂꯧꯁꯤꯜꯂꯤ꯫ ꯕꯁꯟꯇꯤꯅ ꯑꯗꯨ ꯏꯆꯦ ꯊꯥꯔꯣ, ꯏꯆꯦ ꯃꯦꯝꯃ, ꯅꯅꯥꯎ ꯉꯁꯤꯁꯨ ꯄꯣꯠꯆꯩ ꯈꯔ ꯈꯖꯤꯛꯇ ꯂꯧꯖꯈꯤꯒꯦ ꯌꯥꯒꯗ꯭ꯔꯣ? ꯀꯩꯊꯦꯜ ꯐꯝꯕꯤ ꯑꯅꯤ ꯑꯗꯨ ꯁꯦꯜ ꯈꯔ ꯕꯁꯟꯇꯤꯅ ꯄꯨꯊꯣꯔꯛꯂꯕꯅꯤꯅ ꯍꯥꯏꯔꯛꯏ꯫ ꯌꯥꯏꯌꯦ ꯂꯧꯎ꯫ ꯀꯔꯤ ꯄꯣꯠ ꯆꯩꯅꯣ ꯅꯪꯅ ꯁꯣꯠꯀꯗꯧꯔꯤꯁꯤꯕꯨ ꯕꯁꯟꯇꯤ? ꯁꯣꯠꯂꯣ꯫ ꯂꯧ ꯁꯦ ꯑꯗꯣ ꯌꯥꯝꯅꯗꯤ ꯁꯣꯠꯈꯤꯅꯨꯀꯣ ꯕꯁꯟꯇꯤ꯫ ꯌꯥꯝꯅ ꯀꯩꯁꯨ ꯂꯧꯔꯣꯏꯗ ꯏꯆꯦ, ꯑꯗꯣ ꯀꯔꯤꯒꯨꯝꯕ ꯃꯌꯥꯝ ꯑꯃ ꯁꯣꯠꯂꯕꯁꯨ ꯍꯧꯖꯤꯛꯇꯤ ꯑꯩ ꯁꯦꯜ ꯈꯖꯤꯛꯇ ꯑꯣꯏꯔꯕꯁꯨ ꯊꯣꯛꯂꯕꯅꯤꯅ ꯏꯟꯈꯠꯄ ꯉꯝꯂꯅꯤꯌꯦ ꯏꯆꯦ꯫ ꯆꯨꯝꯃꯤ ꯍꯧꯖꯤꯛꯇꯤ ꯅꯪ ꯁꯦꯜ ꯊꯣꯛꯂꯦꯀꯣ, ꯐꯩ ꯑꯗꯨꯝ ꯍꯥꯏꯅꯒ ꯁꯨ ꯅꯣꯝꯗꯅ ꯇꯧꯁꯤꯜꯂꯤꯕꯗꯣ ꯌꯥꯝ ꯐꯩ꯫ ꯁꯨꯝ ꯍꯥꯏꯅ ꯇꯧꯔꯗꯤ ꯅꯪꯕꯨ ꯃꯤꯌꯥꯝꯅ ꯂꯟꯁꯣꯠꯄꯤ ꯍꯥꯏꯅꯔꯤꯕꯁꯤꯁꯨ ꯍꯥꯏꯅꯔꯔꯣꯏꯗꯅ? ꯅꯪꯕꯨ ꯅꯨꯡꯕꯨ ꯅꯨꯡꯉꯥꯏꯕ꯭ꯔꯥꯕ ꯗꯨꯀꯥꯟ ꯐꯝꯕ ꯀꯩꯊꯦꯜ ꯐꯝꯕ ꯃꯌꯥꯝ ꯑꯁꯤꯅ ꯂꯟꯁꯣꯠꯄꯤ ꯕꯁꯟꯇꯤ ꯍꯥꯏꯗꯅ ꯂꯥꯛꯇꯅ ꯀꯧꯔꯤꯕꯗꯨꯕꯣ? ꯕꯁꯟꯇꯤꯗꯨ ꯏꯀꯥꯏꯅ ꯈꯨꯝꯂꯛꯏ꯫ ꯀꯗꯥꯏꯗꯒꯤꯅꯣꯗ ꯏꯆꯦ, ꯑꯩꯁꯨ ꯏꯀꯥꯏꯔꯤꯕꯅꯤ, ꯑꯗꯨꯕꯨ ꯏꯁꯥꯅ ꯀꯧꯅꯅꯕ ꯁꯤꯟꯖꯕꯅꯤꯅ ꯇꯨꯃꯤꯟꯅ ꯂꯩꯁꯤꯜꯂꯕ ꯍꯥꯏꯕꯗꯨꯅꯤ꯫ ꯑꯩꯁꯦ ꯃꯌꯥꯝꯅ ꯑꯩꯒꯤ ꯏꯃꯤꯡ ꯑꯁꯤꯒꯤ ꯃꯃꯥꯡꯗ ꯂꯟꯁꯣꯠꯄꯤ ꯍꯥꯏꯕ ꯋꯥꯍꯩ ꯑꯁꯤꯁꯨ ꯑꯗꯨꯝ ꯇꯞꯄꯤꯔꯤ꯫ ꯃꯌꯥꯝꯅ ꯂꯟꯁꯣꯠꯄꯤ ꯕꯁꯟꯇꯤ ꯍꯥꯏꯅꯁꯨ ꯁꯛꯈꯪꯅꯕꯤꯔꯤ꯫ ꯕꯁꯟꯇꯤ, ꯑꯗꯨꯒꯤꯕꯨ ꯀꯔꯤꯅꯣ, ꯀꯔꯤꯃꯇ ꯈꯜꯂꯨꯅꯨꯁꯤ꯫ ꯅꯪꯅ ꯑꯩꯈꯣꯏ ꯃꯣꯏ ꯃꯌꯥꯝꯒꯤ ꯁꯦꯟꯗꯣꯜꯁꯤꯡ ꯑꯗꯣ ꯁꯤꯡꯂꯕ ꯀꯥꯟꯗ ꯀꯧꯕ ꯂꯦꯞꯆꯈꯤꯅꯤꯗ꯫ ꯑꯗꯨꯒꯤꯗꯃꯛꯇꯕꯨ ꯌꯥꯝ ꯈꯟꯖꯤꯜꯂꯨꯅꯨ ꯏꯅꯥꯎꯁꯤꯗꯤ꯫ ꯉꯁꯤꯗꯤ ꯀꯩꯊꯦꯜ ꯐꯝꯕꯤ ꯅꯨꯄꯤ ꯑꯅꯤ ꯊꯥꯔꯣ ꯑꯃꯗꯤ ꯃꯦꯝꯃ ꯃꯈꯣꯏ ꯑꯅꯤꯅ ꯕꯁꯟꯇꯤꯕꯨ ꯐꯖꯕ ꯋꯥꯍꯩꯅ ꯑꯣꯏꯅ ꯉꯥꯛꯇ ꯍꯥꯏꯕꯤꯔꯛꯏ꯫ ꯁꯦꯟꯗꯣꯟꯒ ꯈꯖꯤꯛ ꯄꯤꯊꯣꯛꯂꯨꯕ ꯑꯗꯨꯗ ꯃꯃꯥꯡꯗꯗꯤ ꯑꯊꯤꯕ ꯈꯣꯟꯐꯝ ꯅꯠꯇꯅ ꯀꯔꯤꯃꯇ ꯍꯥꯏꯕꯤꯗꯕꯅꯤ, ꯑꯗꯨꯕꯨ ꯉꯁꯤꯗꯤ ꯀꯔꯤꯃꯇ ꯍꯥꯏꯕꯤꯗ꯭ꯔꯦ꯫ ꯕꯁꯟꯇꯤꯅ ꯍꯣꯏ ꯏꯆꯦ, ꯅꯅꯥꯎꯁꯨ ꯇꯞꯅꯗꯤ ꯁꯤꯡꯕ ꯉꯝꯅꯅꯕ ꯍꯣꯠꯅꯒꯦ ꯃꯌꯥꯝꯒꯤ ꯂꯟꯁꯣꯠꯁꯤꯡꯁꯦ꯫ ꯁꯦꯟꯗꯣꯟ ꯃꯌꯥꯝ ꯑꯁꯤ ꯀꯣꯛꯂꯕꯗꯤ ꯑꯩꯒꯤ ꯃꯤꯡꯗ ꯇꯞꯂꯤꯕ ꯂꯟꯁꯣꯠꯄꯤ ꯍꯥꯏꯕ ꯋꯥꯍꯩꯁꯤꯁꯨ ꯀꯣꯛꯆꯔꯁꯅꯨ꯫ ꯍꯣꯏ ꯈꯟꯖꯤꯜꯂꯨꯅꯨ꯫ ꯑꯗꯣ ꯂꯧꯔꯣ ꯅꯪꯅ ꯂꯧꯒꯗꯕ ꯁꯣꯠꯀꯗꯕ ꯄꯣꯠꯆꯩꯁꯤꯡ ꯑꯗꯣ꯫ ꯍꯣꯏ ꯏꯆꯦ꯫ ꯕꯁꯟꯇꯤ ꯑꯗꯨ ꯀꯩꯊꯦꯜ ꯐꯝꯕꯤ ꯑꯅꯤꯗꯨꯒ ꯋꯥꯔꯤ ꯉꯥꯏꯍꯥꯛ ꯁꯥꯟꯅꯔꯕ ꯃꯇꯨꯡꯗ ꯅꯨꯄꯤ ꯑꯅꯤꯗꯨꯗꯒꯤ ꯄꯣꯠꯆꯩ ꯈꯔ ꯑꯃꯨꯛ ꯅꯧꯅ ꯁꯣꯠꯆꯤꯜꯂꯛꯂꯦ꯫ ꯁꯣꯠꯂꯛꯂꯤꯕ ꯄꯣꯠꯆꯩꯁꯤꯡ ꯑꯗꯨ ꯄꯨꯔꯛꯇꯨꯅ ꯕꯁꯟꯇꯤ ꯃꯌꯨꯝꯗ ꯍꯟꯈ꯭ꯔꯦ꯫ ꯀꯩꯊꯦꯜ ꯐꯝꯕꯤ ꯊꯥꯔꯣ ꯑꯃꯗꯤ ꯃꯦꯝꯃ ꯃꯈꯣꯏ ꯑꯅꯤꯁꯨ ꯉꯁꯤꯗꯤ ꯃꯣꯃꯣꯟ ꯅꯣꯛꯇꯨꯅ ꯂꯩꯍꯧꯔꯦ꯫ ꯃꯇꯝꯗꯤ ꯑꯁꯨꯝ ꯍꯧꯖꯤꯟꯈꯤꯕꯅ ꯊꯥꯕꯨꯝ ꯐꯅꯌꯥꯝꯗꯤ ꯍꯧꯖꯤꯟꯈ꯭ꯔꯦ꯫ ꯊꯥꯕꯨꯝ ꯃꯥꯅ ꯃꯁꯤꯡ ꯌꯥꯝꯅ ꯍꯧꯖꯤꯟꯈ꯭ꯔꯕꯁꯨ ꯕꯁꯟꯇꯤ ꯃꯥꯗꯤ ꯃꯤꯒꯤ ꯁꯦꯟꯗꯣꯟ ꯀꯣꯛꯄ ꯁꯤꯡꯗꯣꯛꯄ ꯉꯝꯕ ꯍꯥꯏꯕ ꯑꯗꯨꯃꯗꯤ ꯑꯣꯏꯔꯝꯗꯦ꯫ ꯍꯦꯟꯅꯗꯨꯝ ꯃꯍꯥꯛ ꯂꯟꯁꯣꯠꯄꯤ ꯑꯣꯏꯔꯝꯃꯤ꯫ ꯃꯇꯝꯗꯣ ꯍꯧꯖꯤꯛꯇꯤ ꯂꯧ ꯂꯣꯛꯅꯔꯛꯄ ꯃꯇꯝ ꯍꯥꯏꯕꯗꯨ ꯑꯣꯏꯔꯔꯦ꯫ ꯕꯁꯟꯇꯤ ꯍꯣꯏꯒꯤꯗꯤ ꯂꯧꯒ ꯑꯃꯠꯇ ꯎꯕ ꯅꯠꯇꯦ, ꯃꯔꯝ ꯑꯗꯨꯅ ꯃꯈꯣꯏꯒꯤꯗꯤ ꯐꯧꯒ ꯑꯃꯠꯇ ꯍꯥꯞꯂꯝꯗꯦ꯫ ꯃꯤꯒꯤ ꯆꯔꯨ ꯐꯨꯗꯤꯠ ꯈꯞꯄ ꯍꯦꯛ ꯆꯠꯂꯝꯃꯤ ꯕꯁꯟꯇꯤꯗꯣ꯫ ꯐꯨꯗꯤꯠ ꯈꯞꯄꯗ ꯐꯪꯂꯛꯄ ꯐꯧꯁꯤꯡ ꯑꯗꯨ ꯏꯟꯊꯤꯅ ꯐꯧꯗꯣꯛꯇꯨꯅ ꯇꯨꯡꯁꯤꯟꯗꯨꯅ ꯊꯝꯂꯒ ꯌꯥꯝꯂꯕ ꯀꯥꯟꯗ ꯐꯧꯁꯨꯈꯣꯡꯗ ꯁꯨꯗꯨꯅ ꯆꯦꯡ ꯑꯣꯟꯊꯣꯛꯇꯨꯅ ꯆꯔꯥ ꯍꯨꯟꯅꯔꯝꯃꯤ꯫ ꯑꯌꯨꯛꯀꯤ ꯃꯇꯝꯅꯤ꯫ ꯕꯁꯟꯇꯤꯗꯣ ꯃꯈꯨꯠꯇ ꯕꯣꯔꯥ ꯈꯥꯎ ꯑꯃꯗꯤ ꯌꯥꯡꯀꯣꯛ ꯑꯃ ꯄꯥꯏꯔꯗꯨꯅ ꯊꯣꯔꯛꯏ, ꯑꯗꯨꯒ ꯃꯆꯥꯕꯨ ꯀꯧꯊꯣꯛꯇꯨꯅ ꯋꯥ ꯍꯥꯏꯔꯝꯃꯤ꯫ ꯏꯃꯥꯒꯤ ꯁꯅꯥꯊꯣꯏ, ꯅꯪꯕꯨ ꯇꯥꯕ꯭ꯔꯣ? ꯁꯅꯥꯊꯣꯏ ꯃꯥꯁꯨ ꯊꯣꯔꯛꯇꯨꯅ ꯈꯨꯝꯂꯛꯏ꯫ ꯇꯥꯏꯌꯦ ꯏꯃꯥ, ꯀꯩ ꯍꯥꯏꯒꯦ? ꯂꯥꯎ ꯏꯃꯥꯒꯤ ꯅꯥꯛꯇ ꯂꯥꯎ, ꯏꯃꯥ ꯋꯥ ꯍꯥꯏꯔꯝꯒꯦ, ꯊꯕꯛ ꯈꯔꯇꯪ ꯁꯤꯟꯅꯔꯝꯒꯦ꯫ ꯀꯩ ꯊꯕꯛꯅꯣ ꯏꯃꯥ? ꯕꯁꯟꯇꯤ ꯃꯈꯥ ꯇꯥꯔꯛꯏ꯫ ꯏꯃꯥꯅ ꯉꯔꯥꯡ ꯐꯨꯗꯤꯠ ꯈꯞꯄ ꯆꯠꯄꯗ ꯄꯨꯔꯛꯄ ꯐꯧꯁꯤꯡꯗꯣ ꯃꯄꯥꯟꯗ ꯕꯣꯔꯥ ꯊꯥꯗꯨꯅ ꯐꯧꯗꯣꯛꯂꯝꯕꯅꯤ꯫ ꯃꯗꯨꯁꯤꯡ ꯑꯗꯣ ꯅꯪꯅ ꯈꯔ ꯁꯦꯟꯅꯔꯝꯃꯨ꯫ ꯎꯆꯦꯛꯁꯤꯡꯅ ꯂꯥꯛꯂꯒ ꯂꯣꯏꯅ ꯑꯃꯨꯛ ꯆꯦꯟꯗꯨꯅ ꯄꯨꯈꯤꯒꯅꯤ꯫ ꯍꯣꯏ ꯏꯃꯥ, ꯑꯗꯨꯒꯤ ꯑꯣꯏꯔꯗꯤ ꯑꯩ ꯁꯦꯟꯅꯔꯝꯒꯦ꯫ ꯑꯗꯣ ꯏꯃꯥ, ꯁꯨꯃꯥꯡꯁꯤꯗ ꯑꯣꯏꯅ ꯐꯧꯔꯒꯦꯀꯣ? ꯐꯧꯔꯣ, ꯌꯥꯝꯁꯨ ꯌꯥꯝꯅ ꯌꯥꯝꯗꯕꯅꯤ, ꯀꯩꯁꯨ ꯋꯥꯔꯣꯏ, ꯀꯨꯏꯅ ꯐꯧꯗ꯭ꯔꯕꯁꯨ ꯑꯗꯨꯝ ꯌꯥꯅꯤ꯫ ꯍꯣꯏ, ꯑꯗꯨꯗꯤ ꯐꯧꯁꯤꯡꯗꯣ ꯐꯧꯗꯣꯛꯄ ꯂꯣꯏꯔꯒ ꯑꯩ ꯁꯥꯟꯅꯕ ꯆꯠꯀꯦꯀꯣ ꯏꯃꯥ꯫ ꯆꯠꯂꯣ, ꯑꯗꯨꯝ ꯅꯪꯒꯅꯤꯗ, ꯊꯨꯅ ꯀꯪꯒꯅꯤ ꯐꯧꯁꯤꯡ ꯑꯗꯨꯁꯨ ꯌꯥꯝꯕ ꯑꯣꯏꯗꯕꯅꯤꯅ꯫ ꯐꯔꯦ ꯏꯃꯥ, ꯊꯣꯛꯑꯒꯦꯀꯣ ꯑꯗꯨꯗꯤ꯫ ꯊꯕꯛꯁꯤꯡꯗꯣ ꯐꯖꯅ ꯏꯟꯊꯤꯅ ꯇꯧꯔꯝꯃꯨ, ꯎꯆꯦꯛ ꯋꯥꯌꯥꯅꯒ ꯆꯥꯊꯣꯛꯍꯜꯂꯝꯒꯅꯨꯀꯣ꯫ ꯍꯣꯏ ꯏꯃꯥ꯫ ꯕꯁꯟꯇꯤꯗꯣ ꯃꯆꯥꯅꯨꯄꯥ ꯁꯅꯥꯊꯣꯏꯗ ꯋꯥꯐꯝꯁꯤꯡ ꯑꯗꯨ ꯁꯤꯟꯅꯔꯝꯂꯕ ꯃꯇꯨꯡꯗ ꯃꯍꯥꯛ ꯅꯧꯅ ꯑꯃꯨꯛ ꯐꯨꯗꯤꯠ ꯈꯞꯄ ꯆꯠꯈ꯭ꯔꯦ꯫ ꯁꯅꯥꯊꯣꯏ ꯃꯥꯁꯨ ꯃꯃꯥꯅ ꯍꯦꯛ ꯆꯠꯈꯤꯕꯒ ꯏꯃꯨꯡꯗ ꯂꯩꯔꯤꯕ ꯐꯧ ꯈꯔꯁꯤꯡ ꯑꯗꯨ ꯃꯄꯥꯟꯗ ꯄꯨꯊꯣꯛꯇꯨꯅ ꯕꯣꯔꯥ ꯑꯃ ꯏꯟꯊꯤꯅ ꯊꯥꯔꯗꯨꯅ ꯐꯧꯗꯣꯛꯂꯦ, ꯑꯗꯨꯒ ꯁꯪꯗꯨꯅ ꯂꯩꯈ꯭ꯔꯦ ꯐꯧꯁꯤꯡ ꯑꯗꯨꯕꯨ ꯁꯅꯥꯊꯣꯏꯅ꯫ ꯁꯅꯥꯊꯣꯏ ꯍꯣꯏꯒꯤ ꯐꯧ ꯈꯔ ꯁꯨꯃꯥꯡ ꯑꯗꯨꯗ ꯐꯧꯕꯗꯨ ꯎꯕꯗ ꯑꯇꯤꯌꯥ ꯃꯊꯛꯇ ꯋꯥꯡꯅ ꯃꯤꯔꯣꯜ ꯊꯣꯛꯄꯤ ꯌꯥꯏꯄꯨꯕꯤ ꯎꯆꯦꯛ ꯄꯣꯝꯕꯤ ꯆꯦꯛꯂꯥ ꯑꯅꯤꯈꯛ ꯄꯥꯏꯔꯤꯕ ꯑꯗꯨꯅ ꯋꯥꯔꯤ ꯁꯥꯟꯅꯔꯛꯏ꯫ ꯌꯦꯡꯉꯣ ꯏꯇꯥ ꯄꯣꯝꯕꯤ, ꯃꯈꯥꯗ ꯑꯩꯈꯣꯏꯒꯤ ꯏꯆꯤꯟꯖꯥꯛ ꯃꯌꯥꯝ ꯑꯃ ꯐꯧꯗꯨꯅ ꯂꯩꯔꯤꯕꯁꯦ, ꯁꯤꯕꯨ ꯎꯕ꯭ꯔꯥꯃꯤ ꯅꯪꯕꯣ? ꯎꯏꯌꯦ ꯄꯣꯝꯕꯤ, ꯐꯧ ꯈꯔ ꯂꯩꯔꯤꯕꯁꯤ ꯅꯠꯇ꯭ꯔꯣ? ꯃꯥꯅꯤ, ꯑꯗꯣ ꯀꯥꯟꯅꯗꯦ, ꯃꯈꯥꯗ ꯐꯧꯔꯤꯕ ꯐꯧ ꯈꯔꯁꯤꯡ ꯑꯁꯦ
ꯑꯩꯈꯣꯏ ꯑꯅꯤꯅ ꯍꯦꯛꯇ ꯆꯥꯊꯣꯛꯎꯔꯁꯤ. ꯌꯥꯏꯌꯦ, ꯑꯗꯨꯃꯛ ꯍꯦꯛꯇ ꯇꯧꯔꯁꯤ. ꯄꯣꯝꯕꯤ ꯆꯦꯛꯂꯥ ꯑꯅꯤꯗꯨ ꯋꯥꯇꯥꯅꯔꯕ ꯃꯇꯨꯡꯗ ꯃꯆꯤꯟꯖꯥꯛ ꯆꯥꯅꯅꯕ ꯍꯥꯏꯅ ꯑꯇꯤꯌꯥ ꯃꯊꯛꯇꯒꯤ ꯃꯈꯥ ꯇꯝꯅ ꯄꯥꯏꯊꯔꯛꯂꯤ. ꯃꯈꯥ ꯌꯧꯔꯕꯗ ꯄꯣꯝꯕꯤ ꯆꯦꯛꯂꯥ ꯃꯈꯣꯏ ꯑꯅꯤꯅ ꯎꯔꯦ ꯃꯗꯨꯗꯤ ꯁꯅꯥꯊꯣꯏꯅ ꯐꯝꯗꯨꯅ ꯂꯩꯕꯗꯣ ꯐꯧ ꯁꯪꯂꯒ ꯃꯗꯨ ꯎꯕꯗ ꯑꯃꯨꯛ ꯋꯥꯇꯥꯅꯩ. ꯌꯦꯡꯉꯣ ꯏꯇꯥ ꯄꯣꯝꯕꯤ, ꯃꯁꯤꯗ ꯅꯨꯄꯥ ꯃꯆꯥ ꯑꯃ ꯂꯩꯔꯤꯕꯁꯦ ꯃꯥꯅ ꯐꯧ ꯁꯪꯂꯤꯕ ꯍꯥꯏꯕꯗꯣ ꯑꯣꯏꯔ ꯃꯥꯜꯂꯤ. ꯀꯔꯝ ꯇꯧꯅꯤ ꯁꯤꯗꯤ? ꯃꯥ ꯂꯩꯔꯗꯤ ꯑꯩꯈꯣꯏ ꯑꯅꯤ ꯆꯥꯕ ꯌꯥꯔꯔꯣꯏ ꯐꯧ ꯃꯌꯥꯝꯁꯦ. ꯆꯨꯝꯃꯤ ꯏꯇꯥ, ꯌꯥꯔꯔꯣꯏ. ꯃꯥꯅ ꯁꯪꯂꯒ ꯂꯩꯔꯕꯅꯤꯅ ꯀꯃꯥꯏ ꯇꯧꯅꯤ? ꯄꯣꯝꯕꯤ ꯆꯦꯛꯂꯥ ꯑꯅꯤꯗꯣ ꯉꯥꯏꯍꯥꯛ ꯑꯃꯨꯛ ꯋꯥꯈꯜ ꯇꯧꯏ. ꯑꯗꯨꯒ ꯂꯩꯔꯤ ꯏꯇꯥ ꯄꯣꯝꯕꯤ, ꯎꯄꯥꯏ ꯑꯃ ꯂꯩꯔꯤ. ꯍꯥꯏꯌꯨ ꯏꯇꯥ, ꯀꯔꯤ ꯎꯄꯥꯏꯅꯣ? ꯃꯁꯤꯒꯤ ꯅꯨꯄꯥ ꯃꯆꯥ ꯑꯁꯤꯅ ꯏꯃꯨꯡꯗ ꯆꯪꯈꯤꯕ ꯉꯥꯏꯔꯁꯦ ꯑꯩꯈꯣꯏ ꯑꯅꯤ. ꯃꯍꯥꯛꯅꯅꯦ ꯏꯃꯨꯡꯗ ꯆꯪꯈ꯭ꯔꯤꯉꯩ ꯃꯇꯝ ꯑꯗꯨꯗ ꯐꯧꯁꯤꯡ ꯑꯁꯦ ꯂꯣꯏꯅ ꯆꯥꯊꯣꯛꯍꯧꯔꯁꯤ. ꯌꯥꯏꯅꯦ ꯅꯪꯒꯤ ꯋꯥꯈꯜꯗꯣ ꯏꯇꯥ. ꯑꯗꯨꯗꯤ ꯀꯥꯟꯅꯗꯦ, ꯉꯥꯏꯔꯁꯤ. ꯑꯗꯨꯝ ꯅꯨꯄꯥ ꯃꯆꯥ ꯑꯁꯤꯅ ꯏꯃꯨꯡꯗ ꯆꯪꯈꯤꯕꯗꯣ ꯁ꯭ꯋꯥꯏꯗ ꯉꯥꯏꯍꯥꯛ ꯂꯩꯔꯒ ꯉꯥꯏꯔꯁꯤ. ꯍꯣꯏ ꯏꯇꯥ, ꯉꯥꯏꯔꯁꯤ. ꯑꯗꯨꯝꯅ ꯃꯤꯔꯣꯜ ꯊꯣꯛꯄꯤ ꯃꯌꯥ ꯆꯦꯟꯕꯤ ꯎꯆꯦꯛ ꯄꯣꯝꯕꯤ ꯆꯦꯛꯂꯥ ꯑꯅꯤꯗꯨ ꯐꯧꯔꯤꯕ ꯐꯧꯁꯤꯡ ꯑꯗꯨ ꯆꯥꯅꯅꯕ ꯃꯈꯣꯏ ꯑꯅꯤꯒꯤ ꯃꯆꯤꯟꯖꯥꯛ ꯑꯣꯏꯊꯣꯛꯅꯅꯕꯒꯤꯗꯃꯛꯇ ꯁꯅꯥꯊꯣꯏꯅ ꯏꯃꯨꯡꯗ ꯆꯪꯈꯤꯕꯒꯤ ꯑꯁꯦꯡꯕ ꯇꯟꯖꯥ ꯉꯥꯏꯗꯨꯅ ꯂꯩꯔꯦ. ꯄꯨꯡꯁꯤꯡ ꯐꯅ ꯌꯥꯝꯅ ꯀꯨꯏꯅ ꯉꯥꯏꯔꯛꯂꯤ ꯄꯣꯝꯕꯤ ꯆꯦꯛꯂꯥ ꯑꯅꯤꯗꯨ. ꯑꯗꯨꯕꯨ ꯁꯅꯥꯊꯣꯏꯗꯤ ꯏꯃꯨꯡꯗ ꯆꯪꯕ ꯀꯧꯕ ꯂꯩꯇꯦ. ꯃꯇꯧ ꯑꯗꯨꯗ ꯄꯣꯝꯕꯤꯅ, ꯏꯇꯥ, ꯀꯔꯝ ꯇꯧꯅꯤ? ꯃꯁꯤꯒꯤ ꯑꯉꯥꯡ ꯅꯨꯄꯥ ꯃꯆꯥꯁꯦ ꯏꯃꯨꯡꯗ ꯁꯨꯡꯆꯪ ꯍꯦꯛ ꯆꯪꯗꯦ ꯋꯥꯅꯤ. ꯑꯗꯨꯅꯤ, ꯆꯪꯗꯤꯌꯦ. ꯋꯥꯔꯤ ꯁꯥꯟꯅꯗꯨꯅ ꯑꯃꯨꯛ ꯍꯥꯏꯔꯛꯏ. ꯃꯤꯀꯨꯞ ꯈꯔꯒꯤ ꯃꯇꯨꯡꯗ ꯁꯅꯥꯊꯣꯏꯗꯨ ꯁꯨꯝ ꯐꯝꯂꯝꯕꯗꯒꯤ ꯍꯧꯒꯠꯂꯛꯂꯤ. ꯑꯗꯨꯒ ꯋꯥꯔꯦꯗ ꯁꯨꯝ ꯐꯝꯃꯒ ꯂꯩꯕꯁꯦ. ꯏꯁꯤꯡꯁꯨ ꯈꯧꯔꯥꯡꯉꯤ. ꯑꯗꯨꯅ ꯑꯩ ꯏꯁꯤꯡ ꯑꯝꯇ ꯊꯛꯎꯈꯤꯒꯦ. ꯎꯆꯦꯛꯁꯨ ꯌꯥꯝꯅ ꯄꯥꯏꯕ ꯎꯗꯦ. ꯏꯁꯤꯡ ꯈꯖꯤꯛꯇ ꯊꯛꯂꯨꯈꯤꯒꯦ ꯁꯤꯗꯤ. ꯁꯅꯥꯊꯣꯏꯗꯨ ꯏꯃꯨꯡꯂꯣꯝꯗ ꯏꯁꯤꯡ ꯊꯛꯄ ꯆꯪꯈꯤꯔꯝꯃꯤ. ꯃꯇꯥꯡ ꯑꯗꯨꯗ ꯄꯣꯝꯕꯤ ꯆꯦꯛꯂꯥ ꯑꯅꯤꯗꯨ ꯊꯨꯅꯃꯛ ꯄꯥꯏꯁꯜꯂꯛꯇꯨꯅ ꯐꯧꯔꯤꯕ ꯐꯧꯁꯤꯡ ꯑꯗꯨ ꯆꯥꯕ ꯍꯧꯔꯛꯂꯝꯃꯤ. ꯎꯆꯦꯛ ꯑꯅꯤꯗꯨꯅ ꯐꯧꯗꯨ ꯐꯅ ꯌꯥꯝꯅ ꯆꯥꯁꯤꯟꯈ꯭ꯔꯦ. ꯁꯅꯥꯊꯣꯏꯁꯨ ꯃꯇꯥꯡ ꯑꯗꯨꯗ ꯊꯣꯔꯛꯏ. ꯃꯥꯅ ꯊꯣꯔꯛꯄꯗ ꯎꯆꯦꯛ ꯑꯅꯤ ꯆꯪꯗꯨꯅ ꯐꯧ ꯑꯗꯨ ꯆꯥꯔꯝꯕꯗꯨ ꯎꯕꯗ ꯀꯟꯅ ꯂꯥꯎꯗꯨꯅ ꯇꯥꯜꯂꯤ. ꯄꯣꯝꯕꯤ ꯆꯦꯛꯂꯥ ꯃꯈꯣꯏ ꯑꯅꯤꯗꯨꯁꯨ ꯁꯅꯥꯊꯣꯏ ꯎꯕꯗ ꯍꯧ ꯊꯥꯗꯨꯅ ꯄꯥꯏꯈ꯭ꯔꯦ. ꯁꯅꯥꯊꯣꯏꯅ, ꯁꯤꯗꯤ ꯀꯃꯥꯏ ꯇꯧꯅꯤ? ꯂꯣꯏꯅ ꯆꯥꯊꯣꯛꯈ꯭ꯔꯦ. ꯇꯪꯈꯥꯏ ꯑꯃ ꯍꯦꯟꯅ ꯆꯥꯊꯣꯛꯈ꯭ರೆ. ꯏꯃꯥꯅ ꯍꯜꯂꯛꯑꯒ ꯁꯣꯏꯗꯅ ꯉꯥꯡꯒꯅꯤ. ꯁꯅꯥꯊꯣꯏꯗꯨ ꯋꯥꯍꯩꯗꯣ ꯍꯥꯏꯔꯒ ꯆꯤꯟꯇꯥ ꯇꯧꯗꯨꯅ ꯂꯩꯈ꯭ꯔꯦ. ꯍꯥꯏꯕꯒ ꯇꯧꯕꯒ ꯅꯨꯃꯤꯗꯥꯡ ꯋꯥꯏꯔꯝꯒꯤ ꯃꯇꯝ ꯌꯧꯔꯛꯂꯕꯗ ꯕꯁꯟꯇꯤ ꯃꯥꯁꯨ ꯃꯌꯨꯝꯗ ꯍꯜꯂꯛꯂꯦ. ꯃꯃꯥꯅ ꯃꯌꯨꯝ ꯌꯧꯔꯛꯂꯕꯗ ꯁꯅꯥꯊꯣꯏꯗꯨ ꯃꯃꯥꯗ ꯀꯤꯅ ꯋꯥ ꯄꯨꯝꯕ ꯂꯣꯏꯅ ꯍꯥꯏꯔꯛꯂꯝꯃꯤ. ꯏꯃꯥ, ꯑꯩꯈꯣꯏꯒꯤ ꯐꯧ ꯐꯧꯕꯗꯣ ꯑꯩꯅ ꯉꯁꯥꯏ ꯏꯃꯨꯡꯗ ꯏꯁꯤꯡ ꯊꯛꯄ ꯆꯠꯂꯤꯉꯩꯗ ꯎꯆꯦꯛ ꯑꯅꯤꯈꯛꯅ ꯇꯪꯈꯥꯏ ꯑꯃ ꯆꯥꯔꯒ ꯂꯩꯔꯝꯃꯤ. ꯕꯁꯟꯇꯤ ꯋꯥꯗꯣ ꯇꯥꯔꯒ ꯁꯥꯎꯅꯤꯡꯕ ꯈꯣꯟꯐꯝꯗ ꯍꯥꯏꯔꯛꯏ. ꯍꯩꯃꯥ, ꯅꯪꯗꯤ ꯀꯔꯤꯒꯤ? ꯅꯠꯇꯦ, ꯎꯆꯦꯛ ꯉꯥꯛꯎꯀꯣꯅ ꯍꯥꯏꯔꯒ ꯎꯆꯦꯛꯅ ꯐꯧ ꯇꯪꯈꯥꯏ ꯑꯃ ꯆꯥꯊꯣꯛꯈ꯭ꯔꯦ ꯍꯥꯏꯔꯤꯁꯤꯕꯨ? ꯅꯠꯇꯦ, ꯁꯤꯕꯨ ꯀꯔꯤꯅꯣꯕ? ꯃꯥꯡꯉꯦꯗꯀꯣ ꯑꯩꯗꯤ. ꯑꯩꯅ ꯑꯁꯨꯛ ꯋꯥꯅ ꯏꯄꯥꯡꯒꯜ ꯐꯨꯗꯣꯛꯄ ꯃꯈꯩ ꯐꯨꯗꯤꯠ ꯈꯞꯂꯨꯔꯤꯕ. ꯂꯣꯏꯅ ꯃꯥꯡꯂꯦꯗꯅ ꯇꯧꯔꯤꯁꯤꯗꯤ. ꯎꯆꯦꯛ ꯑꯗꯨꯅ ꯆꯥꯅꯅꯕ ꯇꯥꯔꯦꯕ. ꯏꯃꯥ, ꯑꯗꯨꯒꯤ ꯅꯠꯇꯦꯕ. ꯑꯩꯅ ꯏꯁꯤꯡ ꯊꯛꯂꯨꯔꯒ ꯊꯣꯔꯛꯄꯗ ꯇꯧꯔꯝꯕꯅꯦꯕ. ꯅꯠꯇꯦ, ꯅꯪꯕꯨ ꯏꯁꯤꯡꯗꯣ ꯆꯥꯏꯁꯦꯟ ꯑꯃ ꯍꯥꯞꯇꯨꯅ ꯄꯨꯊꯣꯛꯂꯒ ꯃꯄꯥꯟꯗ ꯍꯥꯟꯅ ꯊꯝꯕ ꯌꯥꯗ꯭ꯔꯦꯃꯤ ꯅꯪꯕꯣ. ꯂꯣꯏꯔꯦ, ꯑꯩ ꯂꯣꯏꯔꯦ ꯍꯥꯏꯔꯤꯁꯤꯅꯤ. ꯕꯁꯟꯇꯤꯗꯨ ꯁꯥꯎꯅꯤꯡꯂꯗꯨꯅ ꯃꯆꯥꯅꯨꯄꯥ ꯁꯅꯥꯊꯣꯏꯕꯨ ꯅꯨꯃꯤꯠ ꯑꯗꯨꯃ ꯑꯗꯨꯝ ꯆꯩ ꯉꯥꯡꯗꯨꯅ ꯇꯧꯗꯨꯅ ꯂꯩꯈꯤꯔꯝꯃꯤ. ꯑꯗꯨꯝꯅ ꯅꯨꯃꯤꯠ ꯈꯔꯅꯤ ꯍꯧꯖꯤꯟꯈ꯭ꯔꯦ. ꯍꯧꯈꯤꯕ ꯅꯨꯃꯤꯠꯁꯤꯡ ꯑꯗꯨꯁꯨ ꯃꯉꯥꯏ. ꯐꯧ ꯐꯧꯔꯤꯕ ꯑꯗꯨ ꯎꯆꯦꯛ ꯑꯅꯤꯗꯨꯅ ꯂꯥꯛꯂꯒ ꯐꯧ ꯑꯌꯥꯝꯕ ꯁꯔꯨꯛꯇꯤ ꯂꯣꯏꯅ ꯆꯥꯊꯣꯛꯈꯤꯔꯝꯃꯤ. ꯅꯨꯡꯇꯤꯒꯤ ꯁꯅꯥꯊꯣꯏꯗꯨ ꯃꯃꯥ ꯕꯁꯟꯇꯤꯒꯤ ꯈꯣꯟꯊꯤ ꯆꯥꯔꯝꯃꯤ. ꯑꯁꯨꯝꯅ ꯃꯃꯥꯅ ꯆꯩꯉꯥꯡ ꯇꯧꯔꯛꯂꯕ ꯑꯗꯨꯗꯗꯤ ꯁꯅꯥꯊꯣꯏꯗꯨ ꯁꯥꯎꯔꯦ. ꯃꯍꯥꯛ ꯍꯧꯖꯤꯛ ꯎꯆꯦꯛ ꯑꯅꯤꯗꯨꯗ ꯁꯤꯡꯅꯔꯛꯂꯦ. ꯐꯩ, ꯅꯈꯣꯏ ꯑꯅꯤꯅ ꯃꯔꯝ ꯑꯣꯏꯔꯒ ꯑꯩꯕꯨ ꯏꯃꯥꯅ ꯊꯤꯅ ꯉꯥꯡꯍꯜꯂꯤ. ꯊꯕꯛꯁꯨ ꯇꯧꯕ ꯃꯤꯋꯥꯁꯨ ꯇꯥꯕ ꯍꯥꯏꯕꯗꯨ ꯑꯣꯏ. ꯉꯁꯤꯗꯤ ꯅꯈꯣꯏ ꯑꯅꯤ ꯂꯥꯡ ꯊꯥꯛꯇꯨꯅ ꯐꯥꯔꯒ ꯍꯥꯠꯇꯣꯛꯄ ꯇꯥꯔꯦ. ꯁꯅꯥꯊꯣꯏꯗꯨ ꯁꯥꯎꯅꯤꯡꯅ ꯋꯥꯁꯤꯡꯗꯣ ꯍꯥꯏꯔꯕ ꯃꯇꯨꯡꯗ ꯃꯍꯥꯛꯅ ꯐꯧ ꯐꯧꯐꯝ ꯑꯗꯨꯗ ꯇꯨꯃꯤꯟꯅ ꯎꯆꯦꯛꯀꯤ ꯂꯥꯡ ꯊꯥꯈ꯭ꯔꯦ. ꯑꯗꯨꯒ ꯃꯍꯥꯛꯅ ꯃꯆꯤ ꯑꯃꯗ ꯇꯨꯃꯤꯟꯅ ꯂꯨꯝꯂꯗꯨꯅ ꯂꯩꯈ꯭ꯔꯦ. ꯉꯁꯤꯁꯨ ꯍꯥꯟꯅꯒꯨꯝꯅ ꯍꯥꯟꯅ ꯄꯣꯝꯕꯤ ꯆꯦꯛꯂꯥ ꯃꯈꯣꯏ ꯑꯅꯤꯁꯨ ꯐꯧ ꯆꯥꯕ ꯂꯥꯛꯂꯝꯃꯤ. ꯍꯥꯏꯅꯩ ꯃꯈꯣꯏ ꯑꯅꯤꯗꯨ ꯉꯁꯤꯗꯤ, ꯌꯦꯡꯉꯣ ꯏꯇꯥ ꯄꯣꯝꯕꯤ, ꯉꯁꯤꯗꯤ ꯅꯨꯄꯥ ꯃꯆꯥꯗꯣ ꯂꯩꯔꯝꯗ꯭ꯔꯦ. ꯐꯧꯁꯤꯡꯁꯦ ꯑꯩꯈꯣꯏ ꯑꯅꯤꯅ ꯂꯣꯏꯅ ꯆꯥꯊꯣꯛꯄ ꯌꯥꯔꯅꯤꯕ. ꯍꯣꯏ, ꯑꯗꯨꯅꯤ ꯏꯇꯥ ꯆꯦꯛꯂꯥ. ꯀꯥꯟꯅꯗꯦ, ꯂꯥꯛꯑꯣ, ꯐꯧꯁꯤꯡꯁꯦ ꯂꯣꯏꯅ ꯆꯥꯊꯣꯛꯎꯔꯁꯤ. ꯍꯣꯏ ꯏꯇꯥ. ꯑꯗꯨꯝꯅ ꯎꯆꯦꯛ ꯑꯅꯤꯗꯨ ꯍꯔꯥꯎ ꯄꯥꯏꯊꯔꯛꯇꯨꯅ ꯐꯧ ꯆꯥꯕ ꯍꯧꯔꯛꯂꯝꯃꯤ. ꯐꯧꯁꯤꯡ ꯑꯗꯨ ꯑꯁꯨꯝ ꯆꯥꯔꯛꯂꯒ ꯃꯌꯥꯏ ꯊꯪꯕ ꯃꯄꯥ ꯑꯗꯨ ꯌꯧꯔꯛꯄꯗ ꯈꯪꯍꯧꯗꯅ ꯄꯣꯝꯕꯤ ꯆꯦꯛꯂꯥ ꯑꯅꯤꯗꯨ ꯁꯅꯥꯊꯣꯏꯅ ꯊꯥꯛꯄ ꯎꯆꯦꯛꯀꯤ ꯂꯥꯡ ꯑꯗꯨꯗ ꯊꯨꯈ꯭ꯔꯦ. ꯁꯅꯥꯊꯣꯏ ꯃꯥꯁꯨ ꯄ꯭ꯔꯞ ꯆꯦꯟꯁꯤꯜꯂꯛꯂꯦ. ꯑꯗꯨꯒ ꯍꯥꯏꯔꯛꯏ. ꯈꯪꯕ꯭ꯔꯗꯣ ꯉꯁꯤꯗꯤ ꯅꯨꯡꯇꯤꯒꯤ ꯐꯧ ꯆꯥꯊꯣꯛꯄ ꯂꯥꯛꯄ ꯎꯆꯦꯛ ꯑꯅꯤ ꯉꯁꯤꯗꯤ ꯅꯈꯣꯏ ꯑꯅꯤ ꯑꯩꯒꯤ ꯈꯨꯠꯇ ꯇꯥꯔꯦ. ꯍꯥꯠꯄ ꯇꯥꯔꯦ ꯉꯁꯤꯗꯤ ꯅꯈꯣꯏ ꯑꯅꯤ, ꯈꯪꯒꯅꯤ. ꯁꯅꯥꯊꯣꯏꯅ ꯍꯥꯏꯔꯛꯂꯤꯕ ꯋꯥꯗꯣ ꯇꯥꯔꯒ ꯎꯆꯦꯛ ꯑꯅꯤꯗꯨ ꯄꯥꯈꯠꯈ꯭ರೆ. ꯍꯥꯏꯔꯛꯏ ꯄꯣꯝꯕꯤ ꯎꯆꯦꯛ ꯑꯗꯨꯅ ꯁꯠ. ꯉꯥꯏꯈꯣ ꯍꯦ ꯑꯉꯥꯡꯅ ꯋꯥ ꯑꯃꯨꯛꯇ ꯉꯥꯏꯈꯣ. ꯑꯩꯈꯣꯏꯕꯨ ꯊꯥꯗꯣꯛꯄꯤꯌꯨ. ꯑꯩꯈꯣꯏ ꯑꯅꯤꯕꯨ ꯍꯥꯠꯄꯤꯒꯅꯨ. ꯑꯩꯈꯣꯏ ꯑꯅꯤꯒꯤ ꯊꯋꯥꯏꯁꯦ ꯑꯃꯨꯛꯇꯗꯤ ꯀꯟꯕꯤꯌꯨ. ꯁꯅꯥꯊꯣꯏꯗꯨ ꯎꯆꯦꯛ ꯑꯗꯨꯅ ꯃꯤꯔꯣꯜ ꯂꯣꯜꯂꯛꯄ ꯑꯗꯨꯗ ꯉꯛꯈ꯭ꯔꯗꯨꯅ ꯃꯨꯟꯅ ꯌꯦꯡꯂꯛꯏ. ꯀꯔꯤꯅꯣ? ꯃꯤꯔꯣꯜ ꯊꯣꯛꯄ ꯎꯆꯦꯛꯅꯤꯅ ꯁꯤꯗꯤ. ꯑꯉꯥꯡꯅ ꯋꯥ
ꯅꯪ ꯑꯩꯈꯣꯏ ꯑꯅꯤꯕꯨ ꯑꯃꯨꯛꯇ ꯊꯥꯗꯣꯛꯄꯤꯌꯨ ꯅꯪꯒꯤ ꯃꯃꯜ ꯌꯥꯝꯂꯕ ꯄꯣꯠꯁꯛ ꯑꯃ ꯑꯩꯈꯣꯏ ꯄꯤꯒꯦ ꯍꯦ ꯎꯆꯦꯛ ꯑꯅꯤ ꯅꯣꯏ ꯑꯅꯤ ꯁꯨꯡꯇ ꯊꯥꯗꯣꯛꯑꯣꯏ ꯅꯣꯏ ꯑꯅꯤꯕꯨ ꯑꯩꯅ ꯁꯣꯏꯗꯅ ꯍꯥꯠꯇꯣꯛꯀꯅꯤ ꯃꯔꯝꯗꯤ ꯅꯈꯣꯏ ꯑꯅꯤꯅ ꯑꯩꯈꯣꯏꯒꯤ ꯐꯧ ꯃꯌꯥꯝ ꯑꯃ ꯆꯥꯊꯣꯛꯈ꯭ꯔꯕꯅꯤ ꯃꯔꯝ ꯑꯗꯨꯅ ꯅꯈꯣꯏ ꯑꯅꯤꯕꯨ ꯁꯣꯏꯗꯅ ꯑꯩꯅ ꯍꯥꯠꯀꯅꯤ ꯄꯣꯝꯕꯤ ꯆꯦꯛꯂꯥ ꯑꯅꯤꯗꯣ ꯌꯥꯝꯅ ꯁꯥꯊꯤꯅ ꯄꯥꯈꯠꯈ꯭ꯔꯦ ꯍꯥꯏꯔꯛꯏ ꯊꯣꯟꯅꯃꯛ ꯅꯠꯇꯦ ꯑꯉꯥꯡ ꯅꯋꯥ ꯑꯩꯈꯣꯏ ꯑꯅꯤꯒꯤ ꯊꯋꯥꯏꯁꯦ ꯁꯤꯗꯗꯤ ꯀꯟꯕꯤꯌꯨ ꯑꯩꯈꯣꯏ ꯑꯅꯤꯅ ꯆꯥꯊꯣꯛꯈ꯭ꯔꯕ ꯐꯧꯁꯤꯡ ꯑꯗꯨꯒꯤ ꯃꯃꯜ ꯃꯗꯨꯕꯨ ꯁꯤꯡꯕ ꯑꯣꯏꯅ ꯑꯩꯈꯣꯏ ꯑꯅꯤꯅ ꯄꯥꯏꯔꯤꯕ ꯊꯣꯛꯂꯣ ꯍꯥꯏꯕ ꯃꯈꯩ ꯊꯣꯛꯄ ꯌꯥꯕ ꯃꯅꯤ ꯃꯇꯨꯝ ꯑꯁꯦ ꯅꯪꯉꯣꯟꯗ ꯄꯤꯔꯒꯦ ꯃꯁꯤꯒꯤ ꯃꯅꯤ ꯃꯇꯨꯝ ꯑꯁꯦ ꯅꯈꯣꯏꯒꯤ ꯏꯃꯨꯡꯗ ꯁꯤꯟꯅꯔꯒꯦ ꯁꯤ ꯑꯩꯈꯣꯏ ꯑꯅꯤꯕꯨ ꯑꯃꯨꯛꯇꯗꯤ ꯊꯥꯗꯣꯛ ꯑꯩꯈꯣꯏꯒꯤ ꯊꯋꯥꯏꯕꯨ ꯀꯟꯕꯤꯌꯨ ꯁꯅꯥꯊꯣꯏꯗꯣ ꯎꯆꯦꯛ ꯑꯅꯤ ꯑꯗꯨꯅ ꯍꯥꯏꯔꯤꯕꯗꯨ ꯃꯨꯟꯅ ꯇꯥꯔꯛꯏ ꯃꯨꯟꯅ ꯈꯟꯊꯔꯕ ꯃꯇꯨꯡꯗ ꯍꯥꯏꯔꯛꯏ ꯐꯔꯦ ꯑꯗꯨꯗꯤ ꯀꯗꯥꯏ ꯄꯤꯔꯣ ꯃꯅꯤ ꯃꯇꯨꯝ ꯑꯗꯣ ꯑꯩꯉꯣꯟꯗ ꯍꯧꯖꯤꯛꯃꯛ ꯄꯤꯔꯣ ꯄꯣꯝꯕꯤ ꯆꯦꯛꯂꯥ ꯑꯅꯤꯗꯨ ꯊꯋꯥꯏꯗꯕꯨ ꯍꯤꯡꯅꯕꯗꯤ ꯈꯟꯅ ꯃꯈꯣꯏ ꯑꯅꯤꯒꯤ ꯊꯣꯛꯑꯣ ꯍꯥꯏꯔꯤꯕ ꯃꯈꯩ ꯊꯣꯛꯑꯣ ꯌꯥꯕ ꯃꯅꯤ ꯃꯇꯨꯝ ꯑꯗꯨ ꯄꯤꯔꯛꯂꯦ ꯁꯦ ꯃꯁꯤ ꯂꯧꯁꯤꯜꯂꯨ ꯊꯥꯖꯕꯤꯗ꯭ꯔꯒ ꯍꯧꯖꯤꯛ ꯅꯪꯅ ꯀꯔꯤꯅꯣ ꯑꯄꯥꯝꯕ ꯄꯣꯠꯁꯛ ꯑꯃ ꯍꯥꯏꯗꯨꯅ ꯃꯅꯤ ꯃꯇꯨꯝ ꯑꯗꯨꯕꯨ ꯂꯪꯉꯨ ꯁꯅꯥꯊꯣꯏꯗꯣ ꯃꯅꯤ ꯃꯇꯨꯝ ꯑꯗꯨꯕꯨ ꯂꯧꯁꯤꯜꯂꯦ ꯑꯗꯨꯒ ꯃꯍꯥꯛ ꯃꯆꯤꯟꯗ ꯀꯔꯤꯅꯣ ꯑꯄꯥꯝꯕ ꯑꯃ ꯍꯥꯏꯗꯨꯅ ꯃꯅꯤ ꯃꯇꯨꯝ ꯑꯗꯨꯕꯨ ꯂꯪꯉꯤ ꯍꯥꯏꯕꯒ ꯇꯧꯕꯒ ꯃꯥꯅ ꯍꯥꯏꯔꯤꯕ ꯄꯣꯠꯁꯛ ꯑꯗꯨ ꯊꯣꯔꯛꯂꯦ ꯃꯗꯨ ꯎꯕꯗ ꯁꯅꯥꯊꯣꯏꯗꯣ ꯍꯔꯥꯎꯕꯅ ꯂꯣꯏꯈ꯭ꯔꯦ ꯐꯔꯦ ꯑꯉꯥꯡ ꯅꯋꯥ ꯅꯪꯒꯤ ꯅꯅꯤꯡꯁꯨ ꯊꯨꯡꯂꯕꯅꯤꯅ ꯑꯩꯈꯣꯏꯕꯨ ꯊꯥꯗꯣꯛꯄꯤꯔꯣ ꯊꯥꯗꯣꯛꯑꯒꯦ ꯁꯅꯥꯊꯣꯏꯅ ꯄꯣꯝꯕꯤ ꯆꯦꯛꯂꯥ ꯑꯅꯤꯗꯨꯕꯨ ꯊꯥꯗꯣꯛꯄꯤꯔꯦ ꯎꯆꯦꯛ ꯑꯅꯤ ꯑꯗꯨ ꯊꯥꯗꯣꯛꯄꯤꯔꯕꯗ ꯍꯔꯥꯎꯅ ꯍꯥꯏꯔꯛꯏ ꯁꯅꯥꯊꯣꯏꯗ ꯌꯦꯡꯂꯒ ꯑꯉꯥꯡ ꯅꯋꯥ ꯅꯪꯕꯨ ꯍꯟꯅ ꯍꯟꯅ ꯊꯥꯒꯠꯂꯤ ꯑꯩꯈꯣꯏ ꯑꯅꯤꯅ ꯄꯤꯔꯝꯂꯤꯕ ꯃꯅꯤ ꯃꯇꯨꯝ ꯑꯗꯨꯗꯒꯤ ꯃꯗꯨꯒꯤ ꯃꯇꯦꯡꯅ ꯅꯈꯣꯏꯒꯤ ꯏꯃꯨꯡ ꯑꯗꯣ ꯍꯦꯟꯅ ꯆꯥꯎꯈꯠꯄ ꯅꯨꯡꯉꯥꯏ ꯌꯥꯏꯐꯕ ꯍꯥꯏꯕꯗꯣ ꯑꯣꯏꯖꯔꯣ ꯋꯥꯠꯇ ꯄꯥꯗꯕ ꯍꯥꯏꯕꯗꯣ ꯑꯣꯏꯔꯣꯀꯣ ꯁꯅꯥꯊꯣꯏꯗꯣ ꯃꯣꯃꯣꯟꯗꯧꯅ ꯎꯆꯦꯛ ꯑꯅꯤꯗꯨꯗ ꯌꯦꯡꯂꯤ ꯄꯣꯝꯕꯤ ꯆꯦꯛꯂꯥ ꯃꯈꯣꯏ ꯑꯅꯤꯗꯨꯁꯨ ꯃꯤꯀꯨꯞ ꯑꯃꯇꯪ ꯃꯐꯝ ꯑꯗꯨꯗ ꯂꯩꯔꯝꯂꯒ ꯊꯨꯅꯃꯛ ꯃꯁꯥ ꯁꯥꯈꯞ ꯅꯥꯏꯅ ꯈꯞꯂꯗꯨꯅ ꯄꯥꯏꯔꯒ ꯆꯠꯈ꯭ꯔꯦ ꯅꯨꯃꯤꯗꯥꯡꯒꯤ ꯃꯇꯝꯗ ꯁꯅꯥꯊꯣꯏꯅ ꯃꯃꯥ ꯑꯃꯗꯤ ꯃꯄꯥ ꯃꯈꯣꯏ ꯄꯨꯟꯅ ꯂꯩꯔꯤꯉꯩꯒꯤ ꯃꯇꯝ ꯑꯗꯨꯗ ꯂꯥꯛꯂꯗꯨꯅ ꯉꯁꯥꯏ ꯊꯣꯛꯈꯤꯕ ꯊꯧꯗꯣꯛ ꯑꯗꯨꯒꯤ ꯋꯥꯔꯤ ꯄꯨꯝꯕ ꯇꯝꯂꯔꯦ ꯑꯃꯗꯤ ꯃꯅꯤ ꯃꯇꯨꯝ ꯑꯗꯨꯕꯨ ꯃꯃꯥꯗ ꯄꯤꯁꯤꯜꯂꯛꯂꯦ ꯃꯗꯨ ꯎꯕꯗ ꯕꯁꯟꯇꯤꯗꯣ ꯍꯔꯥꯎꯕꯅ ꯃꯇꯣꯜ ꯂꯣꯝꯈ꯭ꯔꯦ ꯍꯥꯏꯔꯛꯏ ꯑꯁꯨꯝꯅ ꯍꯦ ꯏꯁꯣꯔ ꯅꯪꯅ ꯑꯩꯕꯨ ꯆꯥꯟꯕꯤꯔꯤ ꯑꯩꯈꯣꯏꯒꯤ ꯑꯋꯥꯕ ꯎꯕꯤꯔꯤ ꯑꯗꯨꯗꯤ ꯑꯩ ꯂꯝꯁꯣꯠꯄꯤ ꯑꯣꯏꯔꯔꯣꯏ ꯃꯌꯥꯝꯅ ꯑꯩꯕు ꯂꯟꯁꯣꯠꯄꯤ ꯕꯁꯟꯇꯤ ꯍꯥꯏꯅ ꯍꯥꯏꯅꯔꯤꯕꯁꯦ ꯍꯥꯏꯅꯔꯔꯣꯏ ꯑꯩ ꯂꯟꯁꯣꯠꯄꯤ ꯑꯣꯏꯔꯔꯣꯏ ꯋꯥꯗꯣ ꯍꯥꯏꯗꯨꯅ ꯕꯁꯟꯇꯤꯗꯣ ꯍꯔꯥꯎꯅ ꯃꯣꯃꯣꯟ ꯅꯣꯛꯂꯗꯨꯅ ꯂꯩꯈ꯭ꯔꯦ ꯑꯗꯨꯝꯅ ꯄꯣꯝꯕꯤ ꯆꯦꯛꯂꯥ ꯃꯈꯣꯏ ꯑꯅꯤꯅ ꯄꯤꯔꯝꯂꯤꯕ ꯃꯅꯤ ꯃꯇꯨꯝ ꯑꯗꯨꯒꯤ ꯃꯇꯦꯡꯗꯒꯤ ꯕꯁꯟꯇꯤ ꯍꯣꯏꯒꯤ ꯏꯃꯨꯡ ꯑꯗꯨ ꯌꯥꯝꯅ ꯅꯨꯡꯉꯥꯏꯕ ꯋꯥꯠꯇ ꯄꯥꯗꯕ ꯏꯃꯨꯡ ꯑꯃ ꯍꯥꯏꯕꯗꯨ ꯑꯣꯏꯔꯝꯃꯤ ꯃꯤꯒꯤ ꯇꯣꯜꯂꯝꯕ ꯁꯦꯜꯁꯤꯡ ꯑꯃꯗꯤ ꯗꯨꯀꯥꯟꯁꯤꯡꯒꯤ ꯄꯣꯠꯁꯣꯠ ꯀꯌꯥꯁꯤꯡ ꯑꯗꯨꯁꯨ ꯂꯣꯏꯅ ꯇꯞꯅ ꯁꯤꯡꯗꯣꯛꯈꯤꯔꯝꯃꯤ ꯗꯨꯀꯥꯟꯁꯤꯡ ꯑꯗꯨꯒꯤ ꯁꯣꯠꯂꯨꯕ ꯃꯔꯜꯁꯤꯡ ꯑꯗꯨ ꯁꯤꯡꯂꯛꯂꯕꯗ ꯃꯌꯥꯝꯅ ꯕꯁꯟꯇꯤꯕꯨ ꯂꯟꯁꯣꯠꯄꯤ ꯍꯥꯏꯅ ꯀꯧꯅꯔꯝꯕ ꯑꯗꯨꯁꯨ ꯇꯣꯛꯈꯤꯔꯝꯃꯤ ꯑꯣꯏꯗ꯭ꯔꯦ ꯍꯧꯖꯤꯛꯇꯤ ꯃꯍꯥꯛ ꯂꯟꯁꯣꯠꯄꯤ ꯕꯁꯟꯇꯤ ꯃꯍꯥꯛ ꯍꯧꯖꯤꯛꯇꯤ ꯌꯥꯝꯅ ꯅꯨꯡꯉꯥꯏꯅ ꯂꯩꯕꯤ ꯕꯁꯟꯇꯤ ꯍꯥꯏꯕꯗꯨ ꯑꯣꯏꯈ꯭ꯔꯦ ꯑꯗꯨꯝꯅ ꯕꯁꯟꯇꯤ ꯍꯣꯏꯒꯤ ꯏꯃꯨꯡ ꯑꯗꯨ ꯑꯋꯥꯠ ꯑꯄꯥ ꯂꯩꯇꯅ ꯄꯥꯟꯕ ꯏꯃꯨꯡ ꯑꯃ ꯍꯥꯏꯕꯗꯨ ꯑꯣꯏꯅ ꯅꯨꯡꯉꯥꯏꯅ ꯂꯩꯈꯤꯔꯝꯃꯤ